ꯏꯟꯁꯥ ꯑꯜꯂꯥꯍ, ꯖꯣ ꯁꯨꯟꯅꯠ ꯁꯣꯟꯒꯗꯕ ꯃꯤꯁꯤꯡꯗꯨ ꯃꯄꯥꯟꯗ ꯅꯠꯇ꯭ꯔꯒꯅ ꯁꯥꯏꯗꯇ ꯁꯣꯟꯕꯤꯁꯦꯕ꯫ ꯑꯗꯨꯒ ꯁꯨꯟꯅꯠ ꯁꯣꯟꯕꯁꯤꯡꯗꯨ ꯈꯤꯇꯪ ꯃꯃꯥꯡꯂꯣꯝꯗ ꯐꯝꯁꯤ, ꯏꯟꯁꯥ ꯑꯜꯂꯥꯍ꯫ بسم الله الرحمن الرحيم. نحمده ونصلي على رسوله الكريم، أما بعد، فأعوذ بالله من الشيطان الرجيم. بسم الله الرحمن الرحيم. يا أيها الذين آمنوا كتب عليكم الصيام كما كتب على الذين من قبلكم لعلكم تتقون. صدق الله العظيم. وصدق رسوله النبي الكريم، ونحن على ذلك لمن الشاهدين والشاكرين، والحمد لله رب العالمين. محترم بزرگوں اور میرے عزیز ساتھیوں، ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ, ꯑꯜꯂꯥꯍ ꯇꯥꯂꯥꯅ ꯑꯩꯈꯣꯏ ꯄꯨꯝꯅꯃꯛꯄꯨ ꯅꯥꯍꯟ ꯑꯦꯛꯍꯟꯗꯅ, ꯇꯦꯛꯇ ꯀꯥꯏꯗꯅ, ꯁꯤꯍꯠ ꯇꯟꯗꯨꯔꯨꯁꯇꯤꯒꯤ ꯁꯥꯠꯇ ꯔꯝꯖꯥꯟꯒꯤ ꯃꯨꯕꯥꯔꯛ ꯊꯥ ꯑꯁꯤ ꯐꯥꯎꯕ ꯌꯧꯍꯟꯕꯤꯔꯒ, ꯔꯝꯖꯥꯟꯒꯤ ꯔꯣꯖꯥ ꯍꯦꯟꯕꯒꯤ ꯇꯧꯐꯤꯛ ꯄꯤꯅꯕꯤꯔꯦ꯫ ꯁꯤ ꯑꯜꯂꯥꯍꯒꯤ ꯑꯆꯧꯕ ꯑꯦꯍꯁꯥꯟ ꯑꯃꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯁꯨ ꯔꯝꯖꯥꯟ ꯊꯥꯁꯤ ꯌꯧꯔꯛꯇ꯭ꯔꯤꯉꯩ ꯃꯃꯥꯡꯗ ꯗꯨꯋꯥ ꯇꯧꯔꯝꯃꯦꯕ꯫ اللهم بارك لنا رجب وشعبان وبلغنا رمضان. ꯁꯤꯒꯤꯁꯤ ꯗꯨꯋꯥ ꯇꯧꯔꯝꯃꯦ꯫ ꯑꯩꯈꯣꯏ ꯂꯣꯏꯅ ꯈꯪꯉꯦ, ꯃꯨꯍꯇꯔꯝ ꯕꯨꯖꯨꯔꯒꯣ ꯑꯣꯔ ꯑꯖꯤꯖ ꯁꯥꯊꯤꯌꯣ, ꯔꯝꯖꯥꯟꯒꯤ 10ꯅꯤ, ꯅꯨꯃꯤꯠ 10ꯅꯤ ꯍꯧꯈ꯭ꯔꯦ꯫ ꯖꯣ ꯔꯍꯃꯠꯀꯤꯅꯦ ꯍꯥꯏꯔꯤꯕ ꯅꯨꯃꯤꯠ 10ꯅꯤꯁꯤ ꯑꯩꯈꯣꯏꯒꯤ ꯃꯥꯡꯗ ꯍꯨꯕꯍꯨ ꯍꯧꯈ꯭ꯔꯦ꯫ ꯑꯩꯈꯣꯏ ꯏꯁꯥꯅ ꯑꯃꯜ ꯏꯕꯥꯗꯠ ꯇꯧꯍꯧꯕꯁꯤꯡꯗꯨ ꯏꯁꯥꯅ ꯈꯪꯉꯦ, ꯇꯧꯍꯧꯗꯕ ꯃꯤꯁꯤꯡꯗꯨꯗꯤ ꯑꯗꯨꯝ ꯇꯧꯍꯧꯗ꯭ꯔꯦ꯫ ꯑꯗꯨꯅ ꯑꯆꯧꯕ ꯑꯦꯍꯁꯥꯟ ꯑꯃꯅꯤ ꯑꯃꯁꯨꯡ ꯑꯆꯧꯕ ꯀꯔꯝ ꯑꯃꯅꯤ ꯑꯜꯂꯥꯍ ꯇꯥꯂꯥꯅ ꯑꯩꯈꯣꯏꯒꯤ ꯏꯊꯛꯇ ꯑꯁꯨꯛ ꯌꯥꯝꯅ ꯕꯔꯀꯠ ꯑꯃꯁꯨꯡ ꯔꯍꯃꯠꯇꯅ ꯊꯜꯂꯕ ꯊꯥ꯫ ꯃꯁꯤꯗ ꯑꯃꯜ ꯏꯕꯥꯗꯠ ꯇꯧꯕꯒꯤ ꯄꯥꯡꯒꯜ ꯄꯤꯅꯕꯤꯔꯤꯁꯤ꯫ ꯋꯥꯍꯩ ꯑꯃꯅꯤ ꯈꯛꯇꯪ ꯑꯩ ꯍꯥꯏꯒꯦꯕ, ꯊꯝꯒꯦꯕꯀꯣ꯫ ꯌꯥꯝꯅ ꯃꯨꯟꯅ ꯇꯥꯅꯉꯥꯏ ꯑꯣꯏꯕ ꯋꯥꯍꯩ ꯈꯔꯇꯪ, ꯏꯟꯁꯥꯜꯂꯥ꯫ ꯒ꯭ꯌꯥꯟ ꯇꯥꯔꯒꯗꯤ ꯑꯩꯈꯣꯏ ꯇꯥꯕꯒꯤ ꯎꯠꯁꯦꯕ, ꯇꯥꯗ꯭ꯔꯒꯗꯤ ꯇꯥꯗꯕꯩ ꯑꯃꯨꯛꯀ ꯍꯪꯁꯦꯕ꯫ ꯏꯟꯁꯥꯜꯂꯥ ꯁꯣꯝꯗ ꯀꯥꯈꯠꯂꯛꯁꯦ ꯃꯃꯥꯡꯗ꯫ ꯃꯨꯟꯅ ꯇꯥꯁꯦ ꯋꯥꯁꯦ, ꯑꯩꯅ ꯍꯥꯏꯔꯛꯀꯗꯧꯔꯤ ꯋꯥꯁꯦ꯫ ꯕꯅꯤ ꯏꯁꯔꯥꯏꯜꯒꯤ ꯀꯥꯡꯕꯨꯅꯅꯦ, ꯑꯜꯂꯥꯍ ꯇꯥꯂꯥꯅ ꯍꯖꯔꯠ ꯃꯨꯁꯥꯗ ꯇꯧꯔꯥꯠ ꯊꯥꯊꯔꯛꯏꯕ ꯄꯣꯠꯁꯛꯁꯤ, ꯇꯧꯔꯥꯠꯁꯤ, ꯇꯧꯔꯥꯠ ꯍꯥꯏꯔꯤꯕ ꯁꯤꯁꯨ ꯑꯁꯃꯥꯅꯤ ꯂꯥꯏꯔꯤꯛꯅꯦ, ꯀꯨꯔꯥꯟꯒꯨꯝꯕꯅꯦꯕ꯫ ꯑꯗꯨꯕꯨ ꯅꯕꯤ, ꯔꯁꯨꯜ ꯁꯤꯜꯂꯕ ꯃꯇꯨꯡꯗ, ꯁꯔꯤꯌꯠꯁꯨ ꯁꯤꯜꯂꯕ ꯃꯇꯨꯡꯗ ꯃꯈꯣꯏꯅ ꯇꯣꯉꯥꯟꯅ ꯒꯨꯝꯔꯥ ꯑꯣꯏꯅ ꯂꯩꯍꯧꯕꯒꯤ ꯋꯥꯅꯦꯕ꯫ ꯀꯣ, ꯑꯗꯨꯅ ꯕꯅꯤ ꯏꯁꯔꯥꯏꯜꯒꯤ ꯀꯥꯡꯕꯨꯁꯤꯡꯁꯤꯅ ꯑꯜꯂꯥꯍ ꯇꯥꯂꯥꯅ ꯍꯖꯔꯠ ꯃꯨꯁꯥꯗ ꯇꯧꯔꯥꯠ ꯊꯥꯊꯔꯛꯄꯒꯤꯁꯤ, ꯁꯤꯒꯤꯁꯤꯗ ꯗꯥꯏꯔꯦꯛ ꯑꯜꯂꯥꯍ ꯇꯥꯂꯥꯅ ꯍꯨꯕꯍꯨ ꯃꯈꯣꯏꯒꯤ ꯕꯟꯗꯥꯁꯤꯡꯗꯨ, ꯍꯥꯏꯕꯗꯤ ꯕꯅꯤ ꯏꯁꯔꯥꯏꯜꯒꯤ ꯀꯥꯡꯕꯨꯁꯤꯡꯗ ꯈꯤꯇꯥꯕ ꯇꯧꯋꯦꯕ꯫ ꯈꯤꯇꯥꯕ ꯇꯧꯕ ꯃꯇꯝꯗ ꯕꯅꯤ ꯏꯁꯔꯥꯏꯜꯁꯤꯡꯁꯤ ꯌꯥꯝꯅ ꯍꯔꯥꯎꯔꯝꯃꯦꯕ, ꯊꯃꯣꯏꯁꯤ ꯌꯥꯝ ꯄꯦꯟꯕ ꯑꯣꯏꯔꯝꯃꯦꯕ꯫ ꯀꯌꯥꯃꯇꯤꯛ ꯃꯈꯣꯏꯅ ꯍꯔꯥꯎꯕꯒꯤ ꯆꯥꯡꯁꯤ ꯀꯌꯥꯃꯇꯤꯛ ꯍꯔꯥꯎꯏ ꯍꯥꯏꯕ ꯃꯇꯝꯗ ꯃꯈꯣꯏꯅ ꯁꯤ ꯐꯥꯎꯕ ꯍꯥꯏꯔꯛꯑꯕꯅꯦꯕ, "ꯅꯍꯅꯨ ꯑꯕꯅꯥꯎꯀꯨꯝ ꯋ ꯑꯍꯤꯕꯥꯎ"꯫ ꯀꯔꯤ? ꯑꯩꯈꯣꯏꯗꯤ ꯃꯍꯥꯛꯀꯤ ꯑꯜꯂꯥꯍ ꯇꯥꯂꯥꯒꯤ ꯃꯆꯥꯅꯤ, ꯑꯗꯨꯒ ꯃꯈꯣꯏ ꯑꯜꯂꯥꯍ ꯇꯥꯂꯥꯅ ꯌꯥꯝꯅ ꯅꯨꯡꯁꯤꯕꯤꯕ, ꯌꯥꯝꯅ ꯆꯥꯟꯕꯤꯕ ꯃꯤꯑꯣꯏꯅꯦꯅ ꯃꯈꯣꯏꯅ ꯈꯜꯂꯦꯕ꯫ ꯁꯤꯗꯒꯤꯁꯨ ꯍꯦꯟꯗꯣꯛꯅ ꯑꯃꯨꯛꯀ ꯃꯈꯣꯏꯅ ꯀꯔꯤꯅ ꯈꯜꯂꯦ ꯍꯥꯏꯕ ꯃꯇꯝꯁꯤꯗ, ꯀꯨꯔꯥꯟꯒꯤ ꯃꯅꯨꯡꯗ ꯑꯜꯂꯥꯍ ꯇꯥꯂꯥꯅ ꯑꯗꯨꯁꯨ ꯀꯣꯄꯤ ꯇꯧꯔꯤꯑꯕ꯫ ꯀꯔꯤꯅ ꯇꯧꯏ ꯍꯥꯏꯕ ꯃꯇꯝꯁꯤꯗ, "ꯂꯟ ꯇꯃꯁꯁꯅ ꯅꯥꯔꯨ ꯏꯜꯂꯥ ꯑꯌ꯭ꯌꯥꯃꯝ ꯃꯥꯗꯨꯗꯥ"꯫ ꯑꯩꯈꯣꯏꯗ ꯑꯗꯨꯛꯀꯤ ꯃꯇꯤꯛ ꯑꯜꯂꯥꯍ ꯇꯥꯂꯥꯅ ꯅꯨꯡꯁꯤꯕꯤ, ꯑꯜꯂꯥꯍ ꯇꯥꯂꯥꯅ ꯆꯥꯟꯕꯤ꯫ ꯑꯗꯨ ꯑꯣꯏ ꯇꯥꯔꯒꯗꯤ ꯑꯜꯂꯥꯍꯅ ꯑꯩꯈꯣꯏꯗ ꯑꯖꯥꯕ ꯄꯤꯔꯔꯣꯏ, ꯄꯤꯔꯒꯁꯨ ꯅꯨꯃꯤꯠ ꯈꯔꯅꯤ ꯈꯛꯇꯅꯤ ꯑꯩꯈꯣꯏꯗ ꯑꯖꯥꯕ ꯄꯤꯒꯗꯧꯔꯤꯕ, ꯑꯇꯩ ꯑꯇꯣꯞꯄꯗ ꯌꯥꯝꯅ ꯑꯖꯥꯕ ꯑꯩꯈꯣꯏꯗ ꯁꯨꯛꯄꯤ ꯄꯤꯔꯔꯣꯏ ꯍꯥꯏꯕꯁꯤ ꯌꯥꯝꯅ ꯐꯈꯔꯒꯤ ꯁꯥꯠꯇ ꯍꯥꯏꯔꯝꯃꯦꯕ꯫ ꯀꯅꯥꯅ? ꯕꯅꯤ ꯏꯁꯔꯥꯏꯜꯅꯅꯦꯕ ꯍꯥꯏꯔꯤꯁꯦ, ꯍꯖꯔꯠ ꯃꯨꯁꯥꯒꯤ ꯀꯥꯡꯕꯨꯁꯤꯡꯗꯨꯅ꯫ ꯌꯥꯝꯅ ꯀꯣꯟꯐꯤꯗꯦꯟꯁꯀꯤ ꯁꯥꯠꯇ ꯍꯥꯏꯔꯝꯃꯦꯕ꯫ ꯑꯗꯨꯕꯨ ꯃꯨꯍꯇꯔꯝ ꯕꯨꯖꯨꯔꯒꯣ ꯑꯣꯔ ꯃꯦꯔꯤ ꯑꯖꯤꯖ ꯁꯥꯊꯤꯌꯣ, ꯍꯥꯏꯔꯤꯕ ꯇꯧꯔꯥꯠꯇ ꯃꯨꯈꯥꯇꯕ ꯇꯧꯔꯤꯗꯨ ꯑꯗꯨ ꯃꯐꯝ ꯑꯃ, ꯑꯍꯨꯝ ꯃꯔꯤ ꯈꯛꯇꯪꯅꯦꯕ ꯇꯧꯔꯥꯠꯇ ꯇꯧꯔꯤꯕꯁꯤ꯫ ꯑꯗꯨꯒ ꯀꯨꯔꯥꯟꯒꯤ ꯃꯅꯨꯡꯗꯗꯤ ꯑꯜꯂꯥꯍ ꯇꯥꯂꯥꯅ ꯁꯤꯒꯤ ꯎꯝꯃꯠꯀꯤ ꯁꯥꯠꯇ ꯃꯐꯝ ꯀꯌꯥꯗ ꯈꯤꯇꯥꯕ ꯇꯧꯏ ꯍꯥꯏꯕ ꯃꯇꯝꯗ ꯃꯐꯝ 78 ꯈꯤꯇꯥꯕ ꯇꯧꯋꯦ꯫ ꯑꯗꯨ ꯑꯣꯏ ꯇꯥꯔꯒꯗꯤ ꯁꯤꯒꯤ ꯎꯝꯃꯠꯇꯤ ꯃꯨꯍꯝꯃꯗꯤꯌꯥꯁꯤ ꯀꯌꯥꯝ ꯃꯇꯤꯛ ꯐꯈꯔ ꯇꯧꯕꯒꯤ ꯃꯇꯤꯛ ꯆꯥꯏ, ꯑꯗꯨꯛꯀꯤ ꯃꯇꯤꯛ ꯐꯈꯔ ꯇꯧꯐꯝ ꯊꯣꯛꯑꯦ꯫ ꯑꯗꯨꯅ ꯁꯥꯌꯦꯗ ꯑꯕꯗꯨꯜꯂꯥ ꯕꯤꯟ ꯑꯕꯥꯁ ꯔꯗꯤꯌꯜꯂꯥꯍꯨ ꯇꯥꯂꯥ ꯑꯟꯍꯨꯅ ꯍꯥꯏꯌꯦꯕ, ꯀꯔꯤꯅ? ꯀꯔꯤꯒꯨꯝꯕ ꯁꯨꯝꯅ ꯈꯛꯀꯤ ꯁꯤꯒꯤ ꯈꯤꯇꯥꯕ ꯇꯧꯔꯛꯄ ꯃꯇꯝꯁꯤ ꯌꯧꯔꯛꯄ ꯃꯇꯝꯗ, "ꯌꯥ ꯑꯩꯌꯨꯍꯜꯂꯗꯤꯅ ꯑꯥꯃꯅꯨ" ꯁꯤ ꯍꯥꯏꯔꯛꯄ ꯃꯇꯝꯗ, "ꯑꯦ ꯏꯃꯥꯟ ꯋꯥꯂꯣ", ꯑꯩꯈꯣꯏꯗꯅꯦꯕ ꯗꯥꯏꯔꯦꯛꯂꯤ ꯈꯤꯇꯥꯕ ꯇꯧꯔꯤꯁꯤ, "ꯑꯦ ꯏꯃꯥꯟ ꯋꯥꯂꯣ"꯫ ꯁꯤꯒꯤꯁꯤ ꯃꯇꯝꯁꯤ ꯌꯧꯔꯛꯄ ꯃꯇꯝꯗ ꯅꯪ ꯅꯁꯥꯅ ꯈꯤꯇꯪ ꯃꯔꯝ ꯆꯥꯅ ꯐꯖꯅ ꯐꯝꯃꯨ, ꯐꯖꯅ ꯂꯩꯌꯨ ꯁꯤꯅꯤ꯫ ꯀꯔꯤꯒꯤꯅꯣ ꯍꯥꯏꯕ ꯀꯥꯟꯗ ꯕꯔꯥꯏ ꯔꯥꯁ ꯗꯥꯏꯔꯦꯛꯂꯤ ꯅꯉꯣꯟꯗ ꯑꯜꯂꯥꯍ ꯇꯥꯂꯥꯅ ꯈꯤꯇꯥꯕ ꯇꯧꯔꯤꯕꯅꯤ ꯀꯣ꯫ ꯅꯉꯣꯟꯗ ꯑꯜꯂꯥꯍ ꯇꯥꯂꯥꯅ ꯗꯥꯏꯔꯦꯛꯂꯤ ꯈꯤꯇꯥꯕ ꯇꯧꯔꯤꯕꯅꯤ꯫ ꯑꯗꯣ ꯑꯩꯅ ꯇꯥꯅꯤꯡꯉꯛꯏꯁꯤ ꯀꯔꯤꯅꯣ ꯍꯥꯏꯕ ꯃꯇꯝꯗ, ꯎꯝꯃꯠꯇꯦ ꯃꯨꯍꯝꯃꯗꯤꯌꯥꯁꯤ, ꯁꯤ ꯑꯔꯣꯏꯕ ꯎꯝꯃꯠꯁꯤ, ꯁꯤꯗꯅ ꯑꯗꯨꯛꯀꯤ ꯃꯇꯤꯛ ꯍꯦꯟꯅ ꯑꯜꯂꯥꯍ ꯇꯥꯂꯥꯅ ꯄꯥꯝꯖꯩ, ꯍꯦꯟꯅ ꯑꯜꯂꯥꯍ ꯇꯥꯂꯥꯅ ꯅꯨꯡꯁꯤ꯫ ꯁꯤꯒꯤ ꯎꯝꯃꯠꯁꯤꯗꯒꯤ ꯍꯦꯟꯅ ꯅꯨꯡꯁꯤꯕ ꯎꯝꯃꯠ ꯑꯃ ꯐꯥꯎꯕ, ꯁꯤꯒꯤ ꯎꯝꯃꯠꯁꯤꯗꯒꯤ ꯍꯦꯟꯅ ꯄꯥꯝꯕ ꯎꯝꯃꯠ ꯑꯃ ꯐꯥꯎꯕ ꯂꯥꯛꯇ꯭ꯔꯦ ꯍꯥꯏꯕꯗꯨꯅꯦꯕ꯫ ꯑꯗꯨꯗ ꯀꯔꯤꯅꯣ ꯇꯥꯖꯅꯤꯡꯉꯛꯏꯁꯤ ꯍꯥꯏꯕ ꯃꯇꯝꯗ, ꯃꯨꯍꯇꯔꯝ ꯕꯨꯖꯨꯔꯒ ꯗꯣꯁꯇꯣ, ꯑꯜꯂꯥꯍ ꯇꯥꯂꯥꯅ ꯀꯨꯔꯥꯟꯒꯤ ꯃꯅꯨꯡꯗ ꯍꯥꯏꯔꯤꯕ ꯀꯔꯤꯅ? "ꯌꯥ ꯑꯩꯌꯨꯍꯜꯂꯗꯤꯅ ꯑꯥꯃꯅꯨ", ꯑꯦ ꯏꯃꯥꯟ ꯋꯥꯂꯣ, ꯑꯦ ꯏꯃꯥꯟ ꯋꯥꯂꯣ, "ꯀꯨꯇꯤꯕ ꯑꯂꯩꯀꯨꯃꯨꯁ ꯁꯤꯌꯥꯝ", ꯅꯈꯣꯏꯒꯤ ꯃꯊꯛꯇ ꯔꯣꯖꯥ ꯑꯁꯤ ꯐꯔꯖ ꯇꯧꯈ꯭ꯔꯕꯅꯤ꯫ ꯁꯤ ꯀꯅꯥꯅꯅꯣ? ꯑꯜꯂꯥꯍ ꯇꯥꯂꯥꯅꯅꯦꯕ ꯍꯥꯏꯔꯤꯁꯤ꯫ ꯃꯨꯟꯅ ꯇꯥꯁꯦꯕ ꯁꯤꯒꯤ ꯃꯇꯦꯛꯁꯤꯀꯣ, ꯁꯣꯝꯂꯣꯝꯗ ꯌꯦꯡꯉꯛꯁꯦꯕ ꯀꯣ, ꯃꯨꯟꯅ ꯇꯥꯁꯦꯕ, ꯒ꯭ꯌꯥꯟ ꯇꯥꯍꯧꯔꯔꯣꯏ ꯇꯥꯗ꯭ꯔꯗꯤ꯫ ꯃꯨꯟꯅ ꯇꯥꯔꯒꯗꯤ ꯑꯗꯨꯝ ꯇꯥꯔꯛꯀꯅꯤ꯫ ꯀꯔꯤꯅꯣ ꯍꯥꯏꯕ ꯃꯇꯝꯗ, "ꯌꯥ ꯑꯩꯌꯨꯍꯜꯂꯗꯤꯅ ꯑꯥꯃꯅꯨ ꯀꯨꯇꯤꯕ ꯑꯂꯩꯀꯨꯃꯨꯁ ꯁꯤꯌꯥꯝ", ꯅꯈꯣꯏꯒꯤ ꯃꯊꯛꯇ ꯑꯜꯂꯥꯍ ꯇꯥꯂꯥꯅ ꯔꯣꯖꯥꯁꯤ ꯐꯔꯖ ꯇꯧꯈ꯭ꯔꯕꯅꯦꯅ ꯍꯥꯏꯌꯦ ꯀꯣ꯫ ꯑꯗꯨ ꯔꯣꯖꯥꯁꯤ ꯐꯔꯖ ꯇꯧꯔꯤꯁꯤ, ꯔꯣꯖꯥ ꯍꯥꯏꯔꯤꯁꯤ ꯀꯔꯤꯅꯣ ꯍꯥꯏꯕ ꯃꯇꯝꯗ, ꯅꯨꯡꯊꯤꯟꯗ ꯑꯩꯈꯣꯏ ꯆꯥꯗꯕ, ꯊꯛꯇꯕ, ꯅꯨꯄꯤ ꯑꯉꯥꯡꯒ ꯂꯩꯃꯤꯟꯅꯗꯕ, ꯁꯤ ꯔꯣꯖꯥꯅꯦ꯫ ꯑꯗꯣ ꯑꯩꯈꯣꯏꯒꯤ ꯖꯤꯍꯟꯗ ꯀꯔꯤ ꯂꯥꯛꯐꯝ ꯊꯣꯛꯏ ꯍꯥꯏꯕ ꯃꯇꯝꯗ, ꯑꯜꯂꯥꯍ ꯇꯥꯂꯥꯅ ꯑꯩꯈꯣꯏꯗ ꯁꯤꯒꯤꯁꯤ ꯐꯔꯖ ꯇꯧꯔꯤꯕꯁꯤ, ꯑꯜꯂꯥꯍꯅ ꯑꯩꯈꯣꯏꯗ ꯁꯥꯎꯕꯒꯤ ꯄꯥꯕꯟꯗꯤ ꯇꯧꯔꯤꯕ꯭ꯔꯥ ꯁꯤꯅꯦꯕ, ꯏꯁꯇ꯭ꯔꯤꯛ ꯇꯧꯔꯤꯕ꯭ꯔꯥ ꯁꯤꯅꯦꯕ ꯈꯜꯂꯛꯀꯗꯧꯔꯤꯁꯤ, ꯈꯟꯐꯝ ꯊꯣꯛꯑꯦꯕ꯫ ꯑꯗꯣ ꯑꯜꯂꯥꯍꯅ ꯎꯏꯌꯦꯕ ꯕꯟꯗꯥꯁꯤ ꯅꯨꯡꯁꯤꯕꯗꯨ, ꯑꯗꯨꯒꯤ ꯃꯇꯨꯡ ꯏꯟꯅ ꯁꯤꯒꯤ ꯋꯥꯐꯝꯁꯤ ꯈꯜꯍꯟꯗꯅꯉꯥꯏꯒꯤ, ꯀꯔꯤ, ꯅꯈꯣꯏꯒꯤ ꯃꯊꯛꯇ ꯄꯥꯕꯟꯗꯤ ꯇꯧꯕ ꯅꯠꯇꯦ, ꯅꯈꯣꯏꯒꯤ ꯃꯊꯛꯇ ꯏꯁꯇ꯭ꯔꯤꯛ ꯇꯧꯕ ꯅꯠꯇꯦ ꯍꯥꯏꯕꯁꯤꯁꯨꯅꯦ, ꯑꯜꯂꯥꯍ ꯇꯥꯂꯥꯅ ꯁꯤꯒꯤ ꯕꯟꯗꯥꯁꯤꯗ ꯎꯠꯅꯉꯥꯏ ꯀꯔꯤꯅ ꯍꯥꯏꯔꯤ ꯍꯥꯏꯕ ꯃꯇꯝꯗ, "ꯀꯨꯇꯤꯕ ꯑꯂꯩꯀꯨꯃꯨꯁ ꯁꯤꯌꯥꯝ ꯀꯃꯥ ꯀꯨꯇꯤꯕ ꯑꯂꯜ ꯂꯗꯤꯅ ꯃꯤꯟ ꯀꯕꯂꯤꯀꯨꯝ"꯫ ꯅꯈꯣꯏꯗ ꯅꯠꯇꯦ, ꯑꯦ ꯎꯝꯃꯇꯦ ꯃꯨꯍꯝꯃꯗꯤꯌꯥ, ꯅꯈꯣꯏꯒꯤ ꯃꯊꯛꯇ ꯈꯛꯇ ꯅꯠꯇꯦ ꯔꯣꯖꯥ ꯐꯔꯖ ꯇꯧꯔꯤꯕꯁꯤ, ꯁꯤꯒꯤ ꯃꯃꯥꯡꯗ ꯎꯝꯃꯠ ꯂꯥꯛꯈ꯭ꯔꯤꯕ ꯎꯝꯃꯠ ꯃꯌꯥꯝꯁꯤꯡꯁꯤ, ꯁꯤꯒꯤ ꯃꯊꯛꯁꯤꯗꯁꯨ ꯔꯣꯖꯥ ꯐꯔꯖ ꯇꯧꯈ꯭ꯔꯕꯅꯤ꯫ ꯇꯁꯜꯂꯤꯅꯦꯕ ꯄꯤꯔꯤꯁꯤ, ꯁꯦꯇꯤꯁꯐꯥꯏ ꯑꯣꯏꯍꯜꯂꯤꯃꯦꯕ ꯊꯃꯣꯏ ꯃꯅꯨꯡꯗ, ꯀꯔꯤ, ꯏꯠꯃꯤꯅꯥꯟ ꯑꯣꯏꯍꯜꯂꯤꯃꯦꯕ, ꯊꯃꯣꯏꯗꯨ ꯅꯨꯡꯉꯥꯏꯍꯜꯂꯤꯃꯦꯕ꯫ ꯀꯔꯤ, ꯉꯁꯥꯏꯒꯤ ꯏꯁꯇ꯭ꯔꯤꯛ ꯇꯧꯔꯤꯕ꯭ꯔꯥ, ꯄꯥꯕꯟꯗꯤ ꯇꯧꯔꯤꯕ꯭ꯔꯥ, ꯑꯜꯂꯥꯍ ꯇꯥꯂꯥꯅ ꯑꯩꯈꯣꯏꯒꯤ ꯏꯊꯛꯇ ꯁꯥꯎꯔꯒ ꯆꯥꯕ ꯊꯛꯄꯗꯒꯤ ꯂꯦꯞꯍꯜꯂꯤꯕ꯭ꯔꯥ ꯍꯥꯏꯕꯗꯨ ꯖꯤꯍꯟꯁꯤꯗ ꯊꯣꯛꯈꯤꯅꯉꯥꯏꯒꯤ ꯑꯜꯂꯥꯍ ꯇꯥꯂꯥꯅ ꯀꯔꯤꯅ ꯍꯥꯏꯔꯤ ꯍꯥꯏꯕ ꯃꯇꯝꯗ, "ꯀꯃꯥ ꯀꯨꯇꯤꯕ ꯑꯂꯜ ꯂꯗꯤꯅ ꯃꯤꯟ ꯀꯕꯂꯤꯀꯨꯝ"꯫ ꯅꯈꯣꯏꯗ ꯈꯛꯇ ꯅꯠꯇꯦ, ꯃꯃꯥꯡꯒꯤ ꯎꯝꯃꯠꯁꯤꯡꯗꯁꯨ ꯔꯣꯖꯥꯁꯤ ꯐꯔꯖ ꯇꯧꯈ꯭ꯔꯕꯅꯤ꯫ ꯑꯗꯨ ꯑꯣꯏꯇꯥꯔꯒꯗꯤ ꯑꯩꯈꯣꯏꯒꯤ ꯖꯤꯍꯟꯗ ꯀꯔꯤ ꯂꯥꯛꯐꯝ ꯊꯣꯛꯑꯦ ꯍꯥꯏꯕ ꯃꯇꯝꯗ, ꯑꯩꯈꯣꯏꯗ ꯈꯛꯇ ꯅꯠꯇꯦ, ꯑꯜꯂꯥꯍꯅ ꯑꯩꯈꯣꯏꯗ ꯔꯣꯖꯥ ꯐꯔꯖ ꯇꯧꯔꯤꯕꯁꯦ ꯁꯥꯎꯕꯒꯤ ꯅꯠꯇꯦ, ꯑꯩꯈꯣꯏꯒꯤ ꯀꯥꯟꯅꯉꯥꯏꯒꯤꯗꯃꯛꯇꯅꯤ ꯍꯥꯏꯕꯁꯤ ꯑꯩꯈꯣꯏꯒꯤ ꯖꯤꯍꯟꯗꯅꯦꯕ꯫ ꯀꯔꯤꯅꯣ ꯀꯥꯟꯅꯔꯤꯁꯤ? "ꯂꯑꯜꯂꯀꯨꯝ ꯇꯠꯇꯀꯨꯟ", ꯁꯥꯌꯦꯗ, ꯒꯥꯂꯤꯕꯟ ꯅꯈꯣꯏ ꯃꯨꯠꯇꯀꯤ ꯑꯣꯏꯅꯉꯥꯏꯒꯤꯗꯃꯛꯇ, ꯅꯈꯣꯏꯁꯤ ꯗꯨꯅꯤꯌꯥꯗ ꯄꯔꯍꯦꯖꯒꯥꯔ, ꯃꯨꯠꯇꯀꯤ, ꯑꯜꯂꯥꯍꯒ ꯌꯥꯝꯅ ꯅꯛꯁꯤꯟꯅꯉꯥꯏꯒꯤꯗꯃꯛꯇꯅꯦꯕ꯫ ꯁꯤꯁꯨ ꯑꯃꯨꯛꯀ ꯄꯜꯂꯤ꯫ ꯑꯗꯨ ꯑꯣꯏꯇꯥꯔꯒꯗꯤ ꯑꯜꯂꯥꯍ ꯇꯥꯂꯥꯅ ꯑꯩꯈꯣꯏꯗ ꯀꯌꯥꯃꯇꯤꯛ ꯍꯔꯥꯎꯔꯦ, ꯀꯌꯥꯃꯇꯤꯛ ꯅꯨꯡꯁꯤꯔꯦ꯫ ꯑꯗꯨꯒ ꯎꯝꯃꯠꯇꯦ ꯃꯨꯍꯝꯃꯗꯤꯌꯥꯒꯤ ꯃꯃꯥꯡꯒꯤ ꯎꯝꯃꯠꯁꯤꯡꯗꯨ, ꯑꯗꯨꯗ ꯔꯣꯖꯥ ꯐꯔꯖ ꯇꯧꯈ꯭ꯔꯤꯁꯤ ꯅꯨꯃꯤꯠ 30, ꯊꯥ ꯑꯃꯗꯒꯤ ꯍꯦꯟꯕꯅꯦ, ꯍꯦꯟꯕ ꯉꯥꯛꯇꯅꯦꯕ ꯑꯌꯥꯝꯕꯅ꯫ ꯑꯗꯨꯒ ꯊꯥ ꯑꯃꯗꯒꯤꯁꯨ ꯍꯦꯟꯕ, ꯊꯥ 2, ꯏꯁꯥꯏꯒꯤꯗ, ꯍꯖꯔꯠ ꯃꯨꯁꯥꯒꯤꯗ ꯅꯨꯃꯤꯠ 40ꯅꯤ ꯔꯣꯖꯥ ꯍꯦꯜꯍꯟꯈꯤꯕ, ꯑꯗꯨꯒ ꯁꯤꯗꯅ ꯁꯨꯞꯅꯈꯛꯀꯤ ꯅꯨꯃꯤꯠ 30ꯅꯤ ꯈꯛꯇꯅꯦꯕ꯫ ꯑꯗꯨꯒ ꯃꯃꯥꯡꯒꯤ ꯔꯣꯖꯥ ꯍꯦꯜꯍꯜꯂꯤꯕ ꯔꯣꯖꯥꯁꯤ, ꯁꯤꯁꯨ ꯄꯨꯡ 24 ꯔꯣꯖꯥ ꯍꯦꯟꯒꯗꯕꯅꯦꯕ꯫ ꯑꯩꯈꯣꯏꯗꯅ ꯁꯨꯞꯅꯈꯛꯀꯤ ꯑꯩꯈꯣꯏꯒꯤ ꯃꯤꯅꯤꯃꯝ 15 ꯑꯥꯋꯔꯁ, ꯄꯨꯡ 15, ꯍꯦꯜꯂꯕꯗ ꯌꯥꯝꯃꯕꯗ ꯄꯨꯡ 16, ꯁꯤꯗꯒꯤ ꯁꯨꯛꯍꯦꯟ ꯍꯦꯟꯗ꯭ꯔꯦ꯫ ꯑꯗꯨꯒ ꯃꯃꯥꯡꯒꯤ ꯎꯝꯃꯇꯦ ꯃꯨꯍꯝꯃꯗꯤꯌꯥꯁꯤꯡꯒꯤ ꯃꯃꯥꯡꯗꯅ ꯄꯨꯡ 24 ꯔꯣꯖꯥ ꯍꯦꯟꯒꯗꯕ꯫ ꯑꯗꯨꯒ ꯃꯃꯥꯡꯒꯤꯗꯅ ꯀꯔꯤ? ꯂꯣꯟꯕꯁꯨ ꯌꯥꯗꯦ, ꯑꯗꯩ ꯃꯆꯤꯟ ꯃꯈꯥ ꯊꯤꯕꯁꯨ ꯌꯥꯗꯦ, ꯐꯠꯇꯕ ꯉꯥꯡꯕꯁꯨ ꯌꯥꯗꯦ꯫ ꯀꯔꯤꯒꯨꯝꯕ ꯍꯦꯛ ꯋꯥ ꯂꯣꯜꯂꯕ ꯑꯗꯨ ꯑꯣꯏꯇꯥꯔꯒꯗꯤ ꯔꯣꯖꯥ ꯀꯥꯏꯔꯦ꯫ ꯁꯤꯗꯗꯤ ꯋꯥ ꯉꯥꯡꯕꯗ ꯅꯠꯇꯦ, ꯑꯣꯏꯗꯕ ꯉꯥꯡꯉꯁꯨ ꯃꯆꯤꯟ ꯊꯤꯔꯁꯨ ꯔꯣꯖꯥ ꯀꯥꯏꯍꯟꯗꯦꯕ ꯑꯜꯂꯥꯍ ꯇꯥꯂꯥꯅ꯫ ꯀꯌꯥꯃꯇꯤꯛ ꯂꯥꯏꯅ, ꯀꯌꯥꯃꯇꯤꯛ ꯌꯥꯝꯅ ꯑꯜꯂꯥꯍ ꯇꯥꯂꯥꯅ ꯑꯩꯈꯣꯏꯗ ꯐꯖꯅ ꯅꯤꯡꯊꯤ ꯅꯨꯡꯉꯥꯏꯅ ꯔꯣꯖꯥꯁꯤ ꯐꯔꯖ ꯇꯧꯕꯅꯣ ꯍꯥꯏꯕꯁꯤ ꯑꯩꯈꯣꯏ ꯁꯤꯗ ꯈꯪꯕ ꯉꯝꯃꯦ꯫ ꯀꯣ, ꯑꯗꯨꯒꯤ ꯃꯇꯨꯡꯗ ꯑꯃꯨꯛꯀ ꯑꯜꯂꯥꯍ ꯇꯥꯂꯥꯅ ꯌꯦꯡꯉꯨꯕ, ꯃꯨꯟꯅ ꯇꯥꯁꯦꯕ ꯋꯥꯁꯦ꯫ ꯁꯤꯝꯁꯨ ꯂꯩꯔꯦꯗꯅ꯫ ꯑꯜꯂꯥꯍꯅ ꯍꯥꯏꯌꯦꯕ ꯀꯔꯤꯅ? ꯍꯗꯤꯁꯀꯤ ꯖꯔꯤꯌꯥꯗꯒꯤ, ꯃꯣꯃꯤꯟ ꯕꯟꯗꯥꯁꯤꯡꯁꯤ, ꯁꯤꯒꯤꯁꯤꯅ ꯔꯣꯖꯥꯒꯤ ꯊꯥꯁꯤ, ꯔꯝꯖꯥꯟꯒꯤ ꯊꯥꯁꯤ ꯍꯦꯛ ꯌꯧꯔꯛꯄ ꯃꯇꯝꯗ ꯐꯖꯥꯏꯜ ꯑꯃꯥꯜꯗꯁꯨ ꯌꯥꯎꯔꯤꯗꯅ, ꯏꯟꯑꯥꯝ ꯃꯉꯥ ꯄꯤꯅꯩꯌꯦꯅ ꯑꯜꯂꯥꯍ ꯇꯥꯂꯥꯅ ꯑꯩꯈꯣꯏꯗ, ꯁꯤ ꯎꯝꯃꯇꯦ ꯃꯨꯍꯝꯃꯗꯤꯌꯥ ꯈꯛꯀꯤ ꯈꯥꯁ ꯏꯟꯑꯥꯝ ꯃꯉꯥ꯫ ꯁꯤꯁꯤꯡꯁꯤꯗ ꯍꯦꯛ ꯔꯣꯖꯥ ꯊꯥꯁꯤꯅ ꯌꯧꯔꯛꯄ ꯃꯇꯝꯁꯤꯗ, ꯔꯣꯖꯥ ꯊꯥꯁꯤ, ꯁꯤꯁꯤꯅ ꯌꯧꯔꯛꯄ ꯃꯇꯝꯁꯤꯗ ꯑꯜꯂꯥꯍ ꯇꯥꯂꯥꯅ ꯁꯌꯥꯇꯤꯟꯁꯤꯡꯁꯤꯅꯦꯕ ꯀꯦꯗ ꯇꯧꯍꯟꯈ꯭ꯔꯤꯁꯦ꯫ ꯁꯌꯥꯇꯤꯟ, ꯁꯩꯇꯥꯟꯁꯤꯡꯁꯤ ꯂꯣꯏꯅꯃꯛ ꯐꯥꯖꯤꯜꯍꯜꯂꯤꯃꯦꯕ ꯀꯣ꯫ ꯁꯤꯁꯨ ꯃꯨꯟꯅ ꯇꯥꯁꯦꯕꯀꯣ꯫ ꯁꯤꯒꯤ ꯍꯗꯤꯁꯁꯤ, ꯁꯤ ꯃꯨꯟꯅ ꯇꯥꯁꯦ꯫ ꯐꯥꯖꯤꯜꯍꯟꯈ꯭ꯔꯦ, ꯄꯨꯟꯖꯜꯍꯟꯈ꯭ꯔꯦ꯫ ꯑꯗꯨꯏꯗꯨꯒ ꯖꯟꯅꯠꯀꯤ ꯊꯣꯡꯁꯨ ꯍꯥꯡꯗꯣꯛꯄꯤꯈ꯭ꯔꯤꯃꯦꯕ꯫ ꯗꯣꯖꯛꯀꯤ ꯊꯣꯡꯁꯤꯁꯨ ꯊꯤꯡꯖꯤꯟꯈ꯭ꯔꯤꯃꯦꯕ꯫ ꯁꯤꯇ ꯅꯠꯇꯦ, ꯑꯃꯨꯛꯀ ꯁꯤꯇ ꯅꯠꯇꯦꯕ꯫ ꯀꯔꯤꯅꯣ ꯇꯧꯔꯤꯁꯤ ꯍꯥꯏꯕ ꯃꯇꯝꯗ ꯑꯜꯂꯥꯍ ꯇꯥꯂꯥꯅ ꯍꯥꯏꯔꯦ, ꯀꯔꯤꯅ ꯍꯥꯏ ꯍꯥꯏꯕ ꯃꯇꯝꯁꯤꯗ, ꯂꯩꯅꯨꯡ ꯃꯅꯨꯡꯗ ꯂꯩꯔꯤꯕ ꯀꯛꯆꯦꯡ ꯅꯈꯣꯏꯁꯨ ꯑꯗꯨꯒꯨꯝꯂꯕ ꯔꯣꯖꯥ ꯍꯦꯜꯂꯤꯕ ꯃꯈꯣꯏꯁꯤꯡꯗꯣ ꯑꯗꯨꯒꯤꯗꯃꯛꯇ ꯗꯨꯋꯥ ꯇꯧꯑꯣꯅ, ꯗꯨꯋꯥ ꯑꯃꯁꯨꯡ ꯃꯒꯐꯤꯔꯠ ꯇꯧꯑꯣꯅ ꯂꯩꯅꯨꯡꯗ ꯂꯩꯔꯤꯕ ꯀꯛꯆꯦꯡꯗꯨꯁꯨ ꯑꯜꯂꯥꯍꯅ ꯍꯨꯀꯨꯝ ꯇꯧꯈ꯭ꯔꯦ꯫ ꯏꯁꯤꯡ ꯃꯅꯨꯡꯗ ꯂꯩꯔꯤꯕ ꯉꯥꯁꯤꯡꯗꯨ ꯑꯗꯨꯗꯁꯨ ꯍꯨꯀꯨꯝ ꯇꯧꯈ꯭ꯔꯦ, ꯅꯈꯣꯏ ꯔꯣꯖꯥꯗꯥꯔꯒꯤꯗꯃꯛꯇ ꯗꯨꯋꯥ ꯃꯒꯐꯤꯔꯠ ꯇꯧꯑꯣꯅ꯫ ꯑꯗꯨꯒ ꯅꯨꯡꯁꯤꯠꯇ ꯄꯥꯏꯔꯤꯕ ꯄꯔꯤꯟꯗꯥ, ꯂꯩꯔꯤꯕ ꯎꯆꯦꯛ ꯋꯥꯌꯥꯁꯤꯡꯁꯤ, ꯁꯤꯗꯁꯨ ꯑꯜꯂꯥꯍ ꯇꯥꯂꯥꯅ ꯍꯨꯀꯨꯝ ꯇꯧꯈ꯭ꯔꯦꯕ, ꯔꯣꯖꯥꯗꯥꯔꯒꯤꯗꯃꯛꯇ ꯅꯈꯣꯏꯁꯨ ꯗꯨꯋꯥ ꯑꯃꯁꯨꯡ ꯃꯒꯐꯤꯔꯠ ꯇꯧꯑꯣꯅ꯫ ꯑꯗꯨꯒ ꯁꯤꯒꯤ ꯃꯊꯛꯇꯁꯨ ꯑꯃꯨꯛꯀ ꯀꯔꯤꯅ ꯍꯥꯏꯔꯤ ꯍꯥꯏꯕ ꯃꯇꯝꯁꯤꯗ ꯑꯜꯂꯥꯍ ꯇꯥꯂꯥ, "ꯑꯦ ꯃꯦꯔꯦ ꯕꯟꯗꯦ, ꯅꯈꯣꯏ ꯔꯣꯖꯥꯁꯤ ꯍꯦꯜꯂꯕ ꯃꯇꯨꯡꯁꯤꯗ ꯏꯐꯇꯥꯔꯒꯤ ꯃꯇꯝꯁꯤ ꯌꯧꯔꯛꯄ ꯃꯇꯝꯗ ꯅꯈꯣꯏꯅ ꯑꯩꯉꯣꯟꯗꯒꯤ ꯅꯤꯅꯤꯡꯕ, ꯑꯩꯉꯣꯟꯗꯒꯤ ꯂꯧꯅꯤꯡꯕ, ꯑꯩꯉꯣꯟꯗꯒꯤ ꯍꯥꯏꯅꯤꯡꯕ ꯃꯌꯥꯝꯁꯤꯡꯗꯣ ꯍꯥꯏꯔꯣ, ꯑꯩꯅ ꯂꯣꯏꯅꯃꯛ ꯄꯤꯔꯒꯦꯅ꯫ ꯌꯦꯡꯉꯣꯕ, ꯄꯣꯠꯁꯦ ꯌꯦꯡꯉꯣ, ꯀꯔꯥꯏ ꯌꯧꯈ꯭ꯔꯒꯦ ꯁꯤ ꯑꯜꯂꯥꯍ ꯇꯥꯂꯥꯅ꯫ ꯑꯗꯨꯗ ꯑꯔꯣꯏꯕꯗ ꯍꯗꯤꯁ ꯑꯝꯇꯒ ꯍꯥꯏꯒꯦꯕꯀꯣ, ꯑꯗꯣ ꯑꯩꯈꯣꯏ ꯄꯨꯔꯥ ꯒ꯭ꯌꯥꯟꯁꯦ ꯄꯣꯞ ꯇꯥꯒꯅꯦꯕ ꯀꯣ꯫ ꯁꯤ ꯀꯔꯥꯏ ꯌꯧꯈ꯭ꯔꯒꯦ ꯍꯥꯏꯕ ꯃꯇꯝ, ꯑꯜꯂꯥꯍ ꯇꯥꯂꯥꯅ ꯑꯩꯈꯣꯏꯗ ꯅꯨꯡꯁꯤꯕꯤꯕꯒꯤ ꯊꯥꯛꯁꯤ ꯀꯔꯥꯏ ꯌꯧꯈ꯭ꯔꯒꯦ ꯍꯥꯏꯕꯁꯤ ꯑꯩꯈꯣꯏ ꯈꯟꯁꯦꯕ ꯃꯨꯟꯅ꯫ ꯀꯔꯥꯏ ꯌꯧꯔꯦ ꯍꯥꯏꯕ ꯃꯇꯝꯗ, ꯖꯟꯅꯠꯀꯤ ꯊꯣꯡꯁꯤ ꯍꯥꯡꯗꯣꯛꯄꯤꯈ꯭ꯔꯦ, ꯗꯣꯖꯛꯀꯤ ꯊꯣꯡꯁꯤꯁꯨ ꯊꯤꯡꯖꯤꯟꯕꯤꯈ꯭ꯔꯝꯃꯦꯕ ꯀꯣ꯫ ꯗꯣꯖꯛꯀꯤ ꯊꯣꯡ ꯊꯤꯡꯖꯤꯟ, ꯁꯩꯇꯥꯟꯅ ꯑꯩꯈꯣꯏꯗ ꯒꯨꯅꯥꯒꯤ ꯇꯔꯐꯇ ꯄꯨꯖꯜꯂꯝꯕ ꯁꯩꯇꯥꯟꯗꯨ, ꯑꯗꯨꯁꯨ ꯑꯜꯂꯥꯍ ꯇꯥꯂꯥꯅ ꯐꯥꯖꯟꯕꯤꯈ꯭ꯔꯝꯃꯦꯕ, ꯐꯥꯖꯟꯕꯤꯈ꯭ꯔꯦꯕ꯫ ꯑꯗꯨꯒꯤ ꯃꯇꯨꯡꯗꯨꯗ ꯑꯃꯨꯛꯀ ꯂꯩꯔꯤꯕ ꯖꯤꯕ ꯄꯥꯟꯕ ꯃꯌꯥꯝꯁꯤꯡꯁꯤꯗ ꯑꯃꯨꯛꯀ ꯍꯨꯀꯨꯝ ꯇꯧꯈ꯭ꯔꯝꯃꯦꯕ, ꯃꯈꯣꯏꯒꯤꯗꯃꯛꯇ ꯗꯨꯋꯥꯏ ꯃꯒꯐꯤꯔꯠ ꯇꯧꯑꯣꯅ꯫ ꯑꯗꯨꯒ ꯑꯃꯨꯛꯀ ꯑꯜꯂꯥꯍ ꯇꯥꯂꯥꯅ ꯍꯥꯏꯔꯤꯃꯦꯕ, ꯀꯔꯤꯅ? ꯏꯐꯇꯥꯔꯒꯤ ꯃꯇꯝꯗ ꯅꯈꯣꯏꯅ ꯇꯧꯅꯤꯡꯕ, ꯅꯤꯅꯤꯡꯕ ꯄꯣꯠꯁꯛꯁꯤꯡꯗꯣ ꯅꯤꯔꯣ, ꯑꯩ ꯂꯣꯏꯅꯃꯛ ꯄꯤꯔꯒꯦꯅ꯫ ꯄꯣꯠꯁꯤ ꯀꯔꯥꯏ ꯌꯧꯈ꯭ꯔꯦ? ꯊꯥꯛꯁꯦ ꯑꯗꯨꯛꯀꯤ ꯃꯇꯤꯛ ꯌꯧꯈꯠꯍꯟꯈ꯭ꯔꯦꯕ ꯑꯜꯂꯥꯍ ꯇꯥꯂꯥꯅ ꯀꯣ꯫ ꯌꯥꯝꯅ ꯂꯥꯏꯅ ꯀꯔꯤꯒꯨꯝꯕ ꯁꯤꯒꯤ ꯃꯔꯛꯁꯤꯗ ꯀꯅꯥꯒꯨꯝꯕ ꯏꯟꯁꯥꯟ, ꯃꯤꯑꯣꯏ ꯑꯃꯅ ꯃꯁꯥꯅ ꯃꯁꯥꯕꯨ ꯃꯒꯐꯤꯔꯠ ꯇꯧꯍꯧꯗ꯭ꯔꯕ, ꯑꯗꯨ ꯑꯣꯏꯇꯥꯔꯒꯗꯤ ꯑꯗꯨꯒꯤ ꯏꯟꯁꯥꯟꯗꯨ ꯕꯦꯋꯀꯨꯐ, ꯃꯉꯣꯟꯗꯒꯤ ꯍꯦꯟꯅ ꯀꯣꯛ ꯂꯩꯇꯕ, ꯃꯉꯣꯟꯗꯒꯤ ꯍꯦꯟꯅ ꯕꯦꯋꯀꯨꯐ ꯑꯣꯏꯕ ꯑꯃ ꯐꯥꯎꯕ ꯂꯩꯇ꯭ꯔꯦꯕ꯫ ꯁꯤ ꯑꯩꯈꯣꯏꯅ ꯈꯪꯒꯗꯕ, ꯀꯔꯤꯅ ꯈꯪꯒꯅꯤ ꯍꯥꯏꯕ ꯃꯇꯝꯁꯤꯗ, ꯌꯦꯡꯉꯣꯕ, ꯑꯩꯈꯣꯏꯅ ꯁꯤꯒꯤ ꯃꯖꯗꯨꯔꯤꯁꯤ ꯁꯨꯔꯕ ꯃꯇꯨꯡꯗ, ꯊꯕꯛꯁꯤ ꯁꯨꯔꯕ ꯃꯇꯨꯡꯗ, ꯐꯖꯅ ꯅꯤꯡꯊꯤ ꯅꯨꯡꯉꯥꯏꯅ ꯊꯕꯛꯁꯤ ꯁꯨꯔꯒꯗꯤ ꯃꯥꯒꯤ ꯈꯨꯠꯁꯨꯃꯟ ꯄꯤꯕ ꯍꯥꯏꯕꯁꯤ ꯃꯊꯧꯅꯦꯕ꯫ ꯑꯗꯨ ꯏꯟꯁꯥꯟ, ꯃꯤꯑꯣꯏꯕ ꯑꯃꯅ ꯊꯕꯛꯁꯤ ꯁꯨꯔꯦ, ꯁꯨꯔꯕ ꯃꯇꯨꯡꯁꯦ ꯃꯄꯨꯡ ꯐꯥꯅ ꯁꯨꯔꯒ ꯃꯥꯒꯤ ꯈꯨꯠꯁꯨꯃꯟꯁꯤ ꯏꯟꯁꯥꯟ ꯑꯃꯅ ꯑꯗꯨꯝ ꯄꯤꯌꯦꯕ, ꯅꯨꯡꯁꯤꯕꯤꯗꯅ꯫ ꯑꯗꯨ ꯏꯟꯁꯥꯟꯒꯤ ꯊꯃꯣꯏ ꯃꯅꯨꯡꯗꯗꯤ ꯕꯨꯛꯁꯁꯨ ꯌꯥꯎꯔꯤꯃꯤ, ꯑꯗꯥꯋꯠꯁꯨ ꯌꯥꯎꯔꯤꯃꯤ, ꯀꯤꯅꯥꯁꯨ ꯌꯥꯎꯔꯤꯃꯤ, ꯍꯁꯠꯁꯨ ꯃꯌꯥꯝ ꯑꯃ ꯌꯥꯎꯔꯤꯃꯦꯕ꯫ ꯑꯗꯨ ꯌꯥꯎꯕꯒꯤ ꯕꯥꯋꯖꯨꯗꯇ ꯐꯥꯎꯕ ꯄꯤꯔꯤꯃꯦꯕꯀꯣ꯫ ꯑꯗꯨꯒ ꯈꯤꯇꯪ ꯄꯨꯛꯆꯦꯜ ꯆꯥꯎꯕ ꯃꯤ ꯑꯃꯅꯗꯤ ꯀꯔꯤꯅ ꯍꯥꯏ ꯍꯥꯏꯕ ꯃꯇꯝꯗ, "ꯅꯪ ꯊꯕꯛꯁꯤ ꯈꯛꯇ ꯁꯨ, ꯅꯪꯒꯤ ꯀꯔꯤ ꯄꯤꯐꯝ ꯊꯣꯛꯄꯗꯣ ꯑꯩ ꯄꯤꯅꯦꯅ"꯫ ꯉꯁꯥꯏꯒꯤ ꯀꯔꯤ ꯇꯧꯗꯕꯤꯗ, ꯑꯩꯈꯣꯏꯒꯤ ꯃꯃꯟꯗꯨ ꯉꯥꯡꯅꯗꯕꯤꯗ, ꯊꯕꯛꯇꯨꯅ ꯐꯖꯅ ꯅꯤꯡꯊꯤ ꯅꯨꯡꯉꯥꯏꯅ ꯁꯨꯕ ꯑꯣꯏꯇꯥꯔꯒꯗꯤ, ꯌꯥꯝꯅ ꯍꯔꯥꯎꯅ ꯃꯉꯣꯟꯗ ꯍꯦꯟꯗꯣꯛ ꯍꯦꯟꯗꯣꯛꯅ ꯄꯤꯒꯅꯦꯕ꯫ ꯁꯤ ꯄꯨꯛꯆꯦꯜ ꯆꯥꯎꯕꯒꯤ ꯑꯂꯥꯃꯠꯅꯦꯕꯀꯣ꯫ ꯑꯗꯨꯒ ꯑꯜꯂꯥꯍ ꯇꯥꯂꯥꯅꯗꯤ ꯀꯔꯤꯅꯣ ꯍꯥꯏꯕ ꯃꯇꯝꯗ, ꯅꯈꯣꯏꯒꯤꯅꯦ, ꯊꯕꯛꯁꯤ ꯁꯨꯔꯕ ꯃꯇꯨꯡꯁꯤꯗ ꯈꯨꯠꯁꯨꯃꯟꯗꯣ ꯑꯗꯨ ꯑꯩꯅ ꯐꯖꯅ ꯅꯤꯡꯊꯤ ꯅꯨꯡꯉꯥꯏꯅ ꯇꯧꯒꯅꯤ꯫ ꯅꯠꯇ꯭ꯔꯒꯁꯨ ꯀꯔꯤ ꯍꯗꯤꯁ ꯑꯃꯒꯤ ꯃꯨꯇꯥꯕꯤꯛꯇ ꯀꯔꯤꯅ ꯍꯥꯏꯔꯤ ꯍꯥꯏꯕ ꯃꯇꯝꯁꯤꯗ, ꯅꯈꯣꯏꯗ ꯐꯣꯔ ꯑꯦꯛꯖꯥꯝꯄꯜ ꯑꯃ ꯄꯤꯔꯤꯕ, ꯀꯔꯤꯅ ꯄꯤꯔꯤ ꯍꯥꯏꯕ ꯃꯇꯝꯗ, ꯅꯈꯣꯏꯗ ꯕ꯭ꯂꯦꯡ ꯆꯦꯛ ꯑꯃ ꯄꯤꯌꯦꯕ, ꯕ꯭ꯂꯦꯡ ꯆꯦꯛ ꯑꯃ ꯅꯈꯣꯏꯗ ꯄꯤꯔꯒꯦ, ꯑꯗꯨꯗ ꯅꯈꯣꯏꯅ ꯃꯦꯟꯅꯤꯡꯕ ꯑꯦꯃꯥꯎꯟꯗꯣ ꯃꯦꯟꯂꯣ, ꯑꯗꯨꯏꯗꯨꯒ ꯅꯈꯣꯏ ꯅꯁꯥꯅ ꯅꯁꯥꯒꯤ ꯕꯦꯡꯗ ꯇ꯭ꯔꯥꯟꯁꯐꯔ ꯇꯧꯍꯜꯂꯨ ꯍꯥꯏꯕꯒꯨꯝꯕꯅꯦ꯫ ꯀꯔꯤꯅꯣ ꯍꯥꯏꯕ ꯃꯇꯝꯗ, ꯏꯐꯇꯥꯔꯒꯤ ꯃꯌꯥꯁꯤꯗ ꯑꯜꯂꯥꯍ ꯇꯥꯂꯥꯅ ꯍꯥꯏꯔꯤꯕ ꯀꯔꯤ? ꯅꯈꯣꯏꯅ ꯅꯤꯅꯤꯡꯕ, ꯅꯈꯣꯏꯅ ꯂꯧꯅꯤꯡꯕ, ꯅꯈꯣꯏꯅ ꯍꯥꯏꯅꯤꯡꯕ ꯄꯣꯠꯁꯛꯁꯤꯡꯗꯣ ꯂꯣꯏꯅꯃꯛ ꯍꯥꯏꯔꯣ, ꯂꯣꯏꯅꯃꯛ ꯅꯤꯔꯣ, ꯑꯩꯅ ꯁꯨꯡꯁꯣꯏ ꯁꯣꯏꯗꯅꯃꯛꯀꯤ ꯄꯤꯔꯅꯤ ꯁꯤꯅꯦꯕ꯫ ꯑꯗꯨ ꯑꯣꯏ ꯇꯥꯔꯒꯗꯤ ꯑꯩꯈꯣꯏꯗ ꯕ꯭ꯂꯦꯡ ꯆꯦꯛ ꯑꯃꯃꯝ ꯄꯤꯕꯒ ꯆꯞ ꯃꯥꯟꯅꯔꯤꯃꯦꯕ꯫ ꯀꯔꯤꯒꯨꯝꯕ ꯑꯩꯈꯣꯏꯅ ꯕ꯭ꯂꯦꯡ ꯆꯦꯛꯁꯤꯗ ꯃꯦꯜꯍꯧꯗ꯭ꯔꯕ, ꯀꯔꯤꯒꯨꯝꯕ ꯑꯦꯃꯥꯎꯟꯁꯦ ꯑꯩꯈꯣꯏꯅ ꯐꯤꯜ ꯇꯧꯍꯧꯗ꯭ꯔꯕ, ꯇꯧꯗ꯭ꯔꯤꯕ ꯃꯤ ꯑꯗꯨ, ꯑꯗꯨꯗꯩ ꯍꯦꯟꯅ ꯆꯥꯎꯕ ꯕꯦꯋꯀꯨꯐ, ꯑꯗꯨꯗꯒꯤ ꯍꯦꯟꯅ ꯄꯪꯕ, ꯑꯗꯨꯗꯒꯤ ꯍꯦꯟꯅ ꯀꯣꯛ ꯂꯩꯇꯕ ꯃꯤꯁꯤ ꯀꯅꯥ ꯂꯩꯔꯤꯒꯦ? ꯁꯤꯃ ꯂꯩꯔꯦꯗꯅ꯫ ꯑꯗꯨꯒ ꯑꯔꯣꯏꯕꯗ ꯍꯗꯤꯁ ꯍꯥꯏꯕꯗꯨ, ꯑꯗꯨ ꯑꯔꯣꯏꯕꯒꯤ ꯍꯗꯤꯁꯁꯤ ꯂꯣꯏꯁꯤꯜꯂꯁꯦꯕ꯫ ꯀꯔꯤꯅꯣ ꯍꯥꯏꯕ ꯃꯇꯝꯁꯤꯗ, ꯑꯜꯂꯥꯍꯅ ꯑꯩꯈꯣꯏꯗ ꯀꯌꯥꯃꯇꯤꯛ ꯑꯦꯍꯁꯥꯟ ꯇꯧꯕꯒꯦ ꯍꯥꯏꯕꯁꯤ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯑꯩꯈꯣꯏꯗ ꯀꯌꯥꯃꯇꯤꯛ ꯅꯨꯡꯁꯤꯕꯒꯦ ꯍꯥꯏꯕꯁꯤ ꯑꯩꯈꯣꯏ ꯁꯤꯗ ꯃꯨꯟꯅ ꯈꯟꯁꯦꯕ꯫ ꯀꯔꯤꯅꯣ ꯍꯥꯏꯕ ꯃꯇꯝꯁꯤꯗ, ꯃꯨꯍꯇꯔꯝ ꯕꯨꯖꯨꯔꯒꯣ ꯗꯣꯁꯇꯣ, ꯑꯩꯈꯣꯏꯅ ꯍꯗꯤꯁ ꯑꯃ ꯇꯣꯏꯅ ꯇꯣꯏꯅ ꯇꯥꯏꯗꯅ, ꯁꯤꯒꯤ ꯍꯗꯤꯁꯁꯤꯒꯤ ꯃꯇꯨꯡ ꯏꯟꯅ ꯍꯥꯏꯔꯛꯀꯦꯕ꯫ ꯀꯔꯝꯕ ꯍꯗꯤꯁꯅꯣ? ꯑꯗꯨꯁꯨ ꯑꯩꯅ ꯍꯗꯤꯁꯁꯤ ꯕꯌꯥꯟ ꯇꯧꯔꯛꯀ ꯅꯈꯣꯏ ꯂꯣꯏꯅ ꯈꯪꯒꯅꯤ, ꯇꯥꯈ꯭ꯔꯦ ꯍꯥꯏꯕꯁꯤ꯫ ꯀꯔꯝꯕ ꯍꯗꯤꯁꯅꯣ ꯍꯥꯏ ꯀꯥꯟꯗ, ꯅꯕꯤꯅ ꯅꯣꯡꯃ ꯅꯨꯃꯤꯠ ꯑꯃ ꯑꯩꯈꯣꯏꯒꯤ ꯃꯦꯝꯕꯔꯒꯤ ꯑꯍꯥꯟꯕ ꯊꯥꯛ ꯀꯥꯕ ꯃꯇꯝꯗ ꯑꯥꯃꯤꯟ ꯍꯥꯏꯔꯤꯕ ꯍꯗꯤꯁ꯫ ꯁꯤ ꯆꯨꯅꯍꯟꯁꯦꯕꯀꯣ, ꯁꯤꯁꯤꯗ ꯒ꯭ꯌꯥꯟ ꯇꯥꯔꯅꯦꯕ ꯑꯩꯈꯣꯏ꯫ ꯃꯃꯥꯡꯗ ꯑꯩꯅ ꯄꯨꯔꯛꯏꯕ ꯇꯣꯄꯤꯛꯁꯦ ꯑꯩꯅ ꯃꯨꯟꯅ ꯇꯥꯎ ꯍꯥꯏꯔꯤꯗꯣ ꯂꯣꯏꯅꯃꯛ ꯒ꯭ꯌꯥꯟ ꯇꯥꯔꯛꯅꯉꯥꯏꯒꯤꯅꯤ, ꯅꯠꯇ꯭ꯔꯗꯤ ꯇꯥꯔꯣꯏ꯫ ꯃꯃꯥꯡꯒꯤꯁꯤ ꯇꯥꯍꯧꯗ꯭ꯔꯒꯗꯤ ꯑꯔꯣꯏꯕꯁꯤ ꯈꯛ ꯇꯥꯔꯗꯤ ꯒ꯭ꯌꯥꯟ ꯇꯥꯔꯔꯣꯏ꯫ ꯑꯗꯨꯅꯅꯦ ꯑꯩꯅ ꯇꯣꯏꯅ ꯇꯣꯏꯅ ꯍꯥꯏꯈ꯭ꯔꯤꯁꯤ, ꯃꯨꯟꯅ ꯇꯥꯁꯤ, ꯒ꯭ꯌꯥꯟ ꯇꯥꯁꯤ, ꯏꯟꯁꯥꯜꯂꯥ꯫ ꯑꯗꯨꯒ ꯑꯩꯈꯣꯏ ꯍꯔꯥꯎꯕ ꯄꯣꯛꯁꯦꯕ, ꯑꯜꯂꯥꯍ ꯇꯥꯂꯥꯅ ꯑꯩꯈꯣꯏꯗ ꯀꯌꯥꯃꯇꯤꯛ ꯅꯨꯡꯁꯤꯕꯤꯒꯦ, ꯑꯩꯈꯣꯏꯗ ꯀꯌꯥꯃꯇꯤꯛ ꯆꯥꯟꯕꯤꯒꯦ ꯍꯥꯏꯕꯁꯤ ꯑꯩꯈꯣꯏ ꯁꯤꯒꯤ ꯋꯥꯁꯤꯡꯁꯦ ꯇꯥꯔꯒ ꯑꯩꯈꯣꯏ ꯊꯃꯣꯏ ꯃꯅꯨꯡꯗ ꯍꯔꯥꯎꯕ ꯄꯣꯛꯁꯦ ꯍꯥꯏꯕꯗꯨꯅꯦꯕ꯫ ꯑꯗꯨꯒ ꯑꯃꯜꯗ ꯑꯃꯥꯗ ꯇꯧꯁꯦꯕ, ꯑꯃꯜ ꯑꯣꯏꯅ ꯇꯧꯁꯦ, ꯇꯧꯅꯉꯥꯏꯒꯤꯗꯃꯛꯇꯅꯦꯕ꯫ ꯀꯔꯤꯅ ꯍꯥꯏꯔꯦ ꯍꯥꯏꯕ ꯃꯇꯝꯗ, ꯍꯗꯤꯁꯇꯨ ꯄꯨꯔꯥ ꯕꯌꯥꯟꯁꯨ ꯇꯧꯔꯔꯣꯏꯒꯦ꯫ ꯑꯍꯥꯟꯕ ꯍꯖꯔꯠ ꯖꯤꯕ꯭ꯔꯥꯏꯜꯅꯅꯦ, ꯍꯖꯔꯠ ꯖꯤꯕ꯭ꯔꯥꯏꯜꯁꯤ ꯂꯥꯛꯑꯕ ꯃꯇꯨꯡꯗ ꯀꯔꯤ ꯇꯧꯔꯤꯃꯦꯕ? ꯕꯗꯋꯥ ꯇꯧꯔꯤꯃꯦꯕ꯫ ꯕꯔꯕꯥꯗ ꯑꯣꯏꯈ꯭ꯔꯁꯅꯨ, ꯃꯥꯡꯈ꯭ꯔꯁꯅꯨ, ꯇꯥꯛꯈ꯭ꯔꯁꯅꯨ, ꯇꯨꯝꯈ꯭ꯔꯁꯅꯨ, ꯑꯗꯨꯒꯨꯝꯂꯕ ꯃꯤꯑꯣꯏ ꯑꯗꯨ ꯖꯣꯔ ꯔꯣꯖꯥꯒꯤ ꯊꯥ ꯂꯥꯛꯑꯕ ꯃꯇꯨꯡꯁꯤꯗ ꯃꯁꯥꯅ ꯃꯁꯥꯕꯨ ꯃꯒꯐꯤꯔꯠ ꯇꯧꯍꯧꯗ꯭ꯔꯤꯕꯗꯨ꯫ ꯑꯗꯨꯒ ꯑꯃꯨꯛꯀ ꯀꯅꯥꯅ? ꯅꯕꯤꯅꯅꯦꯕ꯫ ꯀꯅꯥꯅꯅꯣ? ꯅꯕꯤꯅ ꯑꯥꯃꯤꯟ ꯍꯥꯏꯅ ꯍꯥꯏꯔꯤꯃꯦꯕ꯫ ꯁꯤ ꯄꯣꯠꯂꯝ ꯑꯅꯤꯅꯦꯕ꯫ ꯍꯖꯔꯠ ꯖꯤꯕ꯭ꯔꯥꯏꯜꯅꯤ ꯅꯕꯤꯅꯦꯕ꯫ ꯑꯗꯨꯒ ꯍꯖꯔꯠ ꯖꯤꯕ꯭ꯔꯥꯏꯜꯁꯤꯅ ꯀꯔꯤꯅꯣ ꯍꯥꯏꯕ ꯃꯇꯝꯗ ꯍꯗꯤꯁꯇ ꯂꯥꯛꯑꯦꯕ, ꯑꯜꯂꯥꯍꯒꯤ ꯍꯨꯀꯨꯝ ꯌꯥꯎꯗꯅ ꯍꯖꯔꯠ ꯖꯤꯕ꯭ꯔꯥꯏꯜ ꯊꯕꯛ ꯑꯃ ꯐꯥꯎꯕ ꯇꯧꯗꯦꯕ꯫ ꯑꯗꯨ ꯑꯣꯏ ꯇꯥꯔꯒꯗꯤ ꯍꯖꯔꯠ ꯖꯤꯕ꯭ꯔꯥꯏꯜꯅ ꯂꯥꯛꯏꯗꯨ ꯑꯗꯨ ꯑꯜꯂꯥꯍꯒꯤ ꯍꯨꯀꯨꯝꯒꯤ ꯃꯨꯇꯥꯕꯤꯛꯇꯅꯦꯕ ꯂꯥꯛꯏꯁꯦ꯫ ꯑꯗꯨꯒ ꯅꯕꯤꯅ ꯑꯃꯤꯟ ꯍꯥꯏꯔꯤꯗꯅ, ꯑꯗꯨꯒ ꯅꯕꯤꯁꯤ ꯀꯌꯥꯃꯇꯤꯛ ꯑꯩꯈꯣꯏꯗ ꯀꯌꯥꯃꯇꯤꯛ ꯅꯨꯡꯁꯤꯕꯤ, ꯑꯩꯈꯣꯏꯗ ꯆꯥꯟꯕꯤ ꯍꯥꯏꯕꯁꯤꯗꯤ ꯑꯩꯈꯣꯏꯅ ꯑꯟꯗꯥꯖꯥ ꯂꯒꯥꯏꯕꯒꯤ ꯖꯔꯨꯔꯠ ꯅꯠꯇ꯭ꯔꯦ꯫ ꯀꯣ, ꯑꯟꯗꯥꯖꯥ ꯂꯒꯥꯏꯕꯒꯤ ꯖꯔꯨꯔꯠ ꯅꯠꯇ꯭ꯔꯦ꯫ ꯉꯁꯥꯏꯒꯤ ꯑꯜꯂꯥꯍ ꯇꯥꯂꯥꯅ ꯑꯩꯈꯣꯏ, ꯀꯔꯤꯅ, ꯃꯃꯥꯅ ꯃꯆꯥꯗ ꯅꯨꯡꯁꯤꯔꯤꯁꯤ ꯁꯤꯗꯒꯤ 70 ꯍꯦꯟꯅ, ꯁꯔꯨꯛ 70 ꯍꯦꯟꯅ ꯑꯜꯂꯥꯍ ꯇꯥꯂꯥꯅ ꯅꯨꯡꯁꯤꯕꯤ ꯍꯥꯏꯔꯤꯃꯦꯕ꯫ ꯑꯗꯣ ꯑꯜꯂꯥꯍ ꯇꯥꯂꯥꯅ ꯑꯗꯨꯒꯤ ꯕꯟꯗꯥꯗꯨꯒꯤ ꯕꯗꯨꯋꯥ ꯇꯧꯅꯉꯥꯏꯒꯤꯗꯃꯛꯇ ꯊꯥꯔꯤꯃꯦꯕ꯫ ꯑꯗꯨ ꯃꯃꯥꯅꯗꯤ ꯃꯆꯥꯗ ꯀꯩꯗꯧꯅꯨꯡꯗ ꯐꯖꯅ ꯊꯃꯣꯏ ꯁꯦꯡꯅ ꯕꯗꯨꯋꯥ ꯇꯧꯕꯗꯤ ꯌꯥꯎꯔꯝꯃꯣꯏꯕ꯫ ꯇꯧꯒꯦꯅ ꯈꯜꯂꯁꯨ ꯃꯆꯥꯒꯤ ꯅꯨꯡꯁꯤꯕꯗꯨꯒꯤ ꯃꯇꯨꯡ ꯏꯟꯅ ꯇꯧꯕ ꯉꯝꯗꯦꯕ ꯀꯣ, ꯁꯤꯒꯤꯁꯤ꯫ ꯑꯗꯨ ꯑꯣꯏ ꯇꯥꯔꯒꯗꯤ ꯑꯜꯂꯥꯍ ꯇꯥꯂꯥꯅ ꯉꯁꯥꯏꯒꯤ ꯖꯤꯕ꯭ꯔꯥꯏꯜꯗꯨ ꯊꯥꯔꯛꯏꯃꯦꯕ꯫ ꯃꯨꯟꯅ ꯇꯥꯁꯦꯕ꯫ ꯑꯗꯨꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯁꯦ ꯎꯝꯃꯠꯀꯤꯗꯃꯛꯇ ꯌꯥꯝꯅ ꯅꯨꯡꯁꯤꯕꯤꯕ, ꯌꯥꯝꯅ ꯆꯥꯟꯕꯤꯕ ꯑꯗꯨꯒꯨꯝꯂꯕ ꯅꯕꯤꯗꯨꯅ ꯑꯥꯃꯤꯟ ꯍꯥꯏꯅ ꯍꯥꯏꯔꯤꯃꯦꯕ꯫ ꯀꯣ, ꯅꯕꯤꯗꯨꯅ ꯑꯥꯃꯤꯟ ꯍꯥꯏꯅ ꯍꯥꯏꯔꯤꯃꯦꯕ꯫ ꯑꯗꯨ ꯑꯣꯏ ꯇꯥꯔꯒꯗꯤ ꯄꯣꯠꯁꯤ ꯀꯔꯤꯅꯣꯕ ꯂꯩꯔꯤꯁꯤ ꯃꯅꯨꯡꯗ? ꯄꯣꯠꯁꯤ, ꯑꯗꯣ ꯉꯁꯥꯏꯒꯤ ꯄꯣꯠꯁꯤ ꯌꯦꯡꯉꯣꯕ, ꯑꯍꯥꯟꯕ ꯌꯦꯡꯉꯣ, ꯀꯔꯤꯅꯣ ꯍꯥꯏ ꯀꯥꯟꯗ ꯑꯜꯂꯥꯍ ꯇꯥꯂꯥꯅ ꯗꯣꯖꯛꯁꯤꯁꯨ ꯊꯤꯡꯖꯤꯟꯕꯤꯈ꯭ꯔꯦ, ꯖꯟꯅꯠꯀꯤ ꯊꯣꯡꯁꯤꯁꯨ ꯍꯥꯡꯗꯣꯛꯄꯤꯈ꯭ꯔꯦꯀꯣ꯫ ꯑꯩꯈꯣꯏꯗ ꯌꯥꯝꯅ ꯃꯒꯐꯤꯔꯠ ꯇꯧꯕꯒꯤ ꯕꯍꯥꯅꯥꯗꯨ ꯑꯜꯂꯥꯍ ꯇꯥꯂꯥꯅ ꯑꯩꯈꯣꯏꯗ ꯄꯤꯕꯁꯤ ꯀꯌꯥꯃꯇꯤꯛ ꯁꯥꯊꯤꯅ ꯄꯤꯕꯒꯦ ꯍꯥꯏꯕꯁꯤ ꯑꯩꯈꯣꯏꯅ ꯈꯪꯒꯗꯕꯅꯦꯕ ꯌꯥꯝꯅ꯫ ꯑꯗꯣ ꯖꯟꯅꯠꯀꯤ ꯊꯣꯡꯁꯨ ꯍꯥꯡꯗꯣꯛꯄꯤꯈ꯭ꯔꯦ, ꯁꯌꯥꯇꯤꯟ, ꯁꯩꯇꯥꯟ ꯃꯌꯥꯝꯁꯤꯡꯁꯤꯁꯨ ꯂꯣꯏꯅꯃꯛ ꯀꯦꯠ ꯇꯧꯕꯤꯈ꯭ꯔꯦ꯫ ꯒꯨꯅꯥꯒꯤ ꯇꯔꯐꯇ, ꯒꯨꯅꯥꯒꯤ ꯃꯥꯏꯀꯩꯔꯣꯝꯗ ꯃꯥꯏꯜ ꯑꯣꯏꯅꯉꯥꯏꯒꯤ ꯂꯝꯕꯤ ꯑꯃ ꯐꯥꯎꯕ ꯊꯝꯗ꯭ꯔꯦ꯫ ꯀꯣ, ꯑꯗꯨꯒꯤ ꯃꯇꯨꯡꯗ ꯑꯃꯨꯛꯀ ꯂꯩꯔꯤꯕ ꯖꯤꯕ ꯄꯥꯟꯕ ꯃꯌꯥꯝꯁꯤꯡꯁꯤ ꯂꯣꯏꯅꯃꯛ ꯃꯒꯐꯤꯔꯠ ꯗꯨꯋꯥ ꯇꯧꯅꯉꯥꯏꯒꯤꯗꯃꯛꯇ ꯂꯒꯥꯏꯍꯟꯈ꯭ꯔꯦ, ꯂꯣꯏꯅꯃꯛ ꯊꯝꯈ꯭ꯔꯦ꯫ ꯑꯗꯨꯒꯤ ꯃꯇꯨꯡꯗꯨꯗꯁꯨ ꯑꯃꯨꯛꯀ ꯏꯐꯇꯥꯔꯒꯤ ꯃꯇꯝꯗ ꯅꯈꯣꯏꯅ ꯅꯤꯅꯤꯡꯕ ꯄꯣꯠꯁꯛꯁꯤꯡꯗꯨ, ꯅꯈꯣꯏꯅ ꯍꯥꯏꯅꯤꯡꯕ ꯄꯣꯠꯁꯛꯁꯤꯡꯗꯨ ꯍꯥꯏꯔꯣ, ꯑꯩꯅ ꯃꯒꯐꯤꯔꯠ ꯇꯧꯔꯒꯦ, ꯑꯩꯅ ꯉꯥꯛꯄꯤꯔꯒꯦ, ꯀꯣꯛꯄꯤꯔꯒꯦ, ꯑꯩ ꯄꯤꯔꯒꯦ ꯅꯈꯣꯏꯗ, ꯅꯈꯣꯏꯅ ꯍꯥꯏꯔꯤꯕ ꯄꯣꯠꯁꯛꯁꯤꯡꯗꯨ ꯂꯣꯏꯅꯃꯛ ꯊꯨꯡꯍꯜꯂꯒꯦꯅ ꯍꯥꯏꯔꯕ꯫ ꯑꯗꯨꯒꯤ ꯃꯇꯨꯡꯗꯨꯗ ꯐꯥꯎꯕ ꯖꯣ ꯏꯟꯁꯥꯟ ꯗꯨꯋꯥ ꯇꯧꯗ꯭ꯔꯕ ꯑꯃꯁꯨꯡ ꯃꯒꯐꯤꯔꯠ ꯇꯧꯍꯧꯗ꯭ꯔꯕ, ꯑꯃꯜ ꯏꯕꯥꯗꯠ ꯇꯧꯍꯧꯗꯕ, ꯑꯗꯨ ꯑꯣꯏ ꯇꯥꯔꯒꯗꯤ ꯑꯜꯂꯥꯍꯅꯁꯨ ꯈꯪꯉꯦꯕ, ꯑꯗꯨꯒꯤ ꯃꯤ ꯑꯗꯨ ꯈ꯭ꯋꯥꯏꯗꯒꯤ ꯆꯥꯎꯕ ꯕꯦꯋꯀꯨꯐꯅꯤ, ꯈ꯭ꯋꯥꯏꯗꯒꯤ ꯑꯗꯨꯒꯤ ꯃꯤ ꯑꯗꯨ ꯄꯨꯔꯥ ꯗꯨꯅꯤꯌꯥꯗ ꯍꯤꯡꯕꯒꯤ ꯃꯉꯣꯟꯗ ꯍꯛ ꯂꯩꯇ꯭ꯔꯦ꯫ ꯃꯥꯁꯦ ꯌꯥꯝꯅ ꯃꯈꯣꯏ ꯂꯣꯏꯅꯃꯛꯇꯒꯤ ꯂꯣ ꯂꯦꯚꯦꯜꯒꯤ ꯃꯤ ꯑꯣꯏꯔꯕꯅꯤ꯫ ꯑꯗꯨꯅ ꯃꯈꯣꯏꯗ ꯗꯨꯋꯥꯒꯤ ꯑꯃꯁꯨꯡ ꯃꯒꯐꯤꯔꯠꯀꯤ ꯎꯃꯤꯠ ꯂꯩꯔꯔꯣꯏꯗꯕ ꯃꯤꯅꯤ꯫ ꯑꯗꯨ ꯑꯣꯏ ꯇꯥꯔꯒꯗꯤ ꯃꯒꯐꯤꯔꯠꯀꯤ, ꯕꯗꯨꯋꯥ ꯇꯧꯕꯒꯤ ꯃꯨꯁꯇꯍꯤꯛ ꯑꯣꯏꯔꯦꯅ ꯈꯜꯂꯒꯅꯦꯕ ꯑꯜꯂꯥꯍ ꯇꯥꯂꯥꯅ ꯖꯤꯕ꯭ꯔꯥꯏꯜ ꯊꯥꯔꯛꯏꯕꯁꯦ꯫ ꯑꯗꯨꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗꯨꯅꯁꯨ ꯑꯗꯨꯒꯨꯝꯂꯕ ꯃꯤ ꯑꯗꯨꯒꯤ ꯃꯊꯛꯇꯗꯤ ꯀꯣꯏ ꯖꯔꯨꯔꯠ ꯑꯣꯏꯗ꯭ꯔꯦꯅ ꯈꯜꯂꯒꯅꯦꯕ ꯑꯥꯃꯤꯟ ꯍꯥꯏꯅ ꯍꯥꯏꯈ꯭ꯔꯤꯕꯁꯦ꯫ ꯅꯕꯤꯅ ꯑꯩꯈꯣꯏꯗ ꯁꯥꯎꯅꯤꯡꯕꯒꯤ, ꯑꯩꯈꯣꯏꯗ ꯆꯥꯛꯄꯒꯤ ꯅꯠꯇ꯭ꯔꯒꯅ ꯑꯩꯈꯣꯏꯕꯨ ꯅꯨꯡꯁꯤꯗꯕꯒꯤ ꯍꯥꯏꯔꯛꯄ ꯅꯠꯇꯦꯕ꯫ ꯁꯤꯒꯤ ꯏꯟꯇꯤꯍꯥꯁꯤ ꯌꯧꯔ ꯐꯥꯎꯕꯗ, ꯏꯁ, ꯅꯕꯤꯅ ꯍꯖꯔꯠ ꯖꯤꯕ꯭ꯔꯥꯏꯜꯅ ꯕꯗꯨꯋꯥ ꯄꯤꯈ꯭ꯔꯦ, ꯅꯕꯤꯅ ꯑꯥꯃꯤꯟ ꯍꯥꯏꯈ꯭ꯔꯦ ꯍꯥꯏꯕꯒꯤ ꯑꯔꯣꯏꯕ ꯂꯦꯚꯦꯜꯁꯤ ꯁꯤ ꯐꯥꯎꯇ ꯑꯣꯏꯔꯁꯨ ꯈꯜꯂꯒ ꯑꯩꯈꯣꯏ ꯗꯨꯋꯥ ꯑꯃꯁꯨꯡ ꯃꯒꯐꯤꯔꯠ ꯇꯧꯈꯤꯕ ꯌꯥꯏ ꯈꯜꯂꯒꯅꯦꯕ ꯁꯤꯒꯤ ꯄꯣꯠꯁꯛꯁꯤꯗ ꯇꯥꯖꯜꯂꯛꯏꯁꯦ꯫ ꯑꯗꯨ ꯑꯣꯏ ꯇꯥꯔꯒꯗꯤ ꯑꯃꯨꯛ ꯑꯜꯂꯥꯍ ꯇꯥꯂꯥꯅ ꯑꯩꯈꯣꯏꯗ ꯀꯌꯥꯝ ꯃꯇꯤꯛ ꯅꯨꯡꯁꯤꯕꯤꯔꯦ, ꯀꯌꯥꯝ ꯃꯇꯤꯛ ꯆꯥꯟꯕꯤꯔꯦ꯫ ꯑꯗꯨꯅ ꯔꯝꯖꯥꯟꯒꯤ ꯊꯥ ꯍꯥꯏꯔꯤꯕꯁꯦ ꯑꯩꯈꯣꯏ ꯅꯦꯀꯤꯒꯤ ꯁꯤꯖꯟꯒꯤ ꯊꯥꯅꯤ꯫ ꯑꯗꯨꯅ ꯅꯦꯀꯤꯁꯦ ꯌꯥꯝꯅ ꯇꯧꯍꯧꯕ, ꯉꯝꯃꯤ ꯃꯇꯤꯛ ꯇꯧꯍꯧꯕ꯫ ꯑꯇꯣꯞꯄ ꯃꯇꯝꯗꯒꯤ ꯑꯩꯈꯣꯏ ꯈꯤꯇꯪꯈꯛ ꯊꯃꯣꯏꯁꯤꯅꯅꯦ ꯈꯤꯇꯪ ꯐꯥꯖꯟꯕꯒꯤ ꯗꯔꯀꯥꯔ ꯑꯣꯏꯌꯦꯕ꯫ ꯊꯃꯣꯏꯗ ꯍꯥꯟꯅꯗꯒꯤ ꯈꯤꯇꯪ ꯑꯃꯛꯄ ꯌꯥꯎꯔꯛꯏꯕ ꯄꯣꯠꯁꯛꯁꯤꯡꯗꯣ ꯔꯝꯖꯥꯟꯒꯤ ꯊꯥꯒꯤ ꯃꯃꯥꯡꯗꯒꯤ ꯑꯗꯨꯒꯤ ꯑꯃꯛꯄꯁꯤꯡꯗꯨꯒꯤ ꯈꯤꯇꯪ ꯄꯟꯒꯦ ꯇꯧꯕ ꯄꯣꯠꯁꯛꯁꯤꯡꯗꯨ ꯄꯟꯗ ꯑꯩꯈꯣꯏꯅ ꯈꯤꯇꯪꯈꯛ ꯏꯜꯂꯒꯅꯦ ꯊꯃꯣꯏꯁꯤ ꯑꯃꯜ ꯏꯕꯥꯗꯠꯇ ꯑꯃꯥꯗ ꯇꯧꯕ, ꯌꯥꯝꯅ ꯂꯥꯏꯅ ꯇꯧꯕꯒꯤ ꯑꯜꯂꯥꯍ ꯇꯥꯂꯥꯅ ꯑꯩꯈꯣꯏꯗ ꯇꯧꯐꯤꯛ ꯄꯤꯕꯤꯒꯅꯦꯕ꯫ ꯀꯣ ꯃꯣꯍꯇꯔꯝ ꯕꯨꯖꯨꯔꯒ ꯗꯣꯁꯇꯣ, ꯑꯗꯨꯅ ꯁꯤꯒꯤ ꯊꯥꯁꯦ ꯑꯃꯨꯛꯀꯁꯨ ꯀꯔꯤꯅꯣ ꯍꯥꯏꯕ ꯃꯇꯝꯗ ꯁꯈꯤꯒꯤ ꯊꯥꯅꯦꯕ꯫ ꯁꯈꯤ, ꯁꯈꯤ ꯍꯥꯏꯕꯗꯤ ꯀꯔꯤꯅꯣ ꯍꯥꯏꯕ ꯃꯇꯝꯗ ꯈꯔꯆ ꯇꯧꯕꯒꯤ ꯊꯥꯅꯦꯕ꯫ ꯁꯤꯒꯤ ꯊꯥꯁꯤꯗ ꯖꯣ ꯏꯟꯁꯥꯟ ꯈꯔꯆ ꯇꯧꯗꯕ ꯃꯤꯗꯣ ꯀꯩꯗꯧꯅꯨꯡꯗ ꯑꯇꯣꯞꯄ ꯊꯥꯗ ꯈꯔꯆ ꯇꯧꯕ ꯉꯝꯃꯔꯣꯏꯗꯕ꯫ ꯀꯔꯤꯒꯤ? ꯑꯜꯂꯥꯍ ꯇꯥꯂꯥꯅ ꯃꯈꯣꯏ ꯃꯈꯣꯏꯒꯤ ꯊꯃꯣꯏꯁꯤꯡꯁꯦ ꯂꯣꯏꯅꯃꯛ ꯅꯔꯝ ꯑꯣꯏꯍꯜꯂꯕꯅꯦꯕ, ꯊꯣꯠꯍꯜꯂꯕꯅꯦꯕ, ꯅꯧꯍꯜꯂꯕꯅꯦꯕ꯫ ꯑꯗꯨꯒꯤ ꯃꯇꯨꯡꯗꯨ ꯐꯥꯎꯕ ꯁꯤꯒꯤ ꯊꯥꯁꯤꯗ ꯈꯔꯆ ꯇꯧꯔꯔꯣꯏꯅ ꯍꯦꯛ ꯇꯧꯗ꯭ꯔꯕ ꯃꯤ ꯑꯗꯨ ꯑꯇꯣꯞꯄ ꯃꯇꯝꯗ ꯈꯔꯆ ꯇꯧꯕꯒꯤ ꯑꯜꯂꯥꯍ ꯇꯥꯂꯥꯅ ꯇꯧꯐꯤꯛ ꯄꯤꯔꯔꯣꯏꯗꯕ꯫ ꯀꯣ, ꯑꯗꯨꯅ ꯍꯧꯖꯤꯛꯇꯤ ꯃꯣꯀꯥꯁꯨꯅꯤ ꯑꯃꯨꯛꯀ ꯀꯔꯤ ꯊꯕꯛ ꯏꯪꯈꯥꯡ ꯁꯨꯅꯗꯕ ꯃꯤꯁꯤꯡ, ꯂꯥꯏꯔꯕ ꯀꯔꯤ ꯀꯔꯤ ꯏꯅꯔꯤ ꯇꯧꯅꯔꯤꯕ ꯃꯌꯥꯝꯁꯤꯡꯁꯤꯁꯨ ꯑꯃꯨꯛꯀ ꯍꯦꯟꯅ ꯔꯝꯖꯥꯟꯒꯤ ꯕꯔꯀꯠ, ꯔꯍꯃꯠ ꯕꯔꯀꯠꯇꯒꯤꯅꯦꯕ꯫ ꯁꯤꯒꯤ ꯃꯊꯛꯇꯒꯤꯁꯨ ꯑꯃꯨꯛꯀ ꯂꯥꯛꯀꯗꯧꯔꯤ ꯍꯧꯖꯤꯛ ꯁꯗꯀꯇꯨꯜ ꯐꯤꯇ꯭ꯔꯥ꯫ ꯐꯤꯇ꯭ꯔꯥꯒꯤ ꯃꯇꯥꯡꯗꯁꯨ ꯂꯥꯛꯀꯅꯤ, ꯑꯗꯨꯒ ꯖꯀꯥꯠꯀꯤ ꯃꯇꯥꯡꯗꯁꯨ ꯂꯥꯛꯀꯅꯤ꯫ ꯑꯗꯨꯅ ꯑꯩꯈꯣꯏꯅ ꯗꯤꯜ ꯈꯣꯜ ꯀꯦ ꯄꯥꯗꯕꯤꯗ ꯑꯣꯏꯔꯒꯁꯨ, ꯄꯥꯔꯒꯁꯨ ꯀꯔꯤ, ꯁꯗꯀꯇꯨꯜ ꯐꯤꯇ꯭ꯔꯥꯁꯤ ꯄꯥꯔꯒꯁꯨ ꯈ꯭ꯋꯥꯏꯗꯒꯤ ꯋꯥꯡꯕ ꯂꯦꯚꯦꯜꯗꯣ ꯑꯗꯨꯗ ꯄꯥꯕꯤꯔꯒ, ꯀꯔꯝꯕꯗ ꯈ꯭ꯋꯥꯏꯗꯒꯤ ꯋꯥꯡꯕ ꯍꯥꯏꯕꯁꯤ, ꯒꯟꯗꯨꯝꯗꯒꯤ, ꯒꯦꯍꯨꯗꯒꯤ ꯋꯥꯡꯕꯁꯤ ꯀꯔꯤꯅꯣ ꯍꯥꯏ ꯀꯥꯟꯗ ꯈꯖꯨꯔ, ꯑꯩꯈꯣꯏꯒꯤ ꯈꯨꯔꯃꯥꯒꯤ ꯂꯩꯔꯤ꯫ ꯈꯨꯔꯃꯥꯗꯒꯤ ꯑꯃꯨꯛ ꯍꯦꯟꯅ ꯋꯥꯡꯕ ꯂꯦꯚꯦꯜꯁꯤ ꯀꯔꯤꯅꯣ ꯍꯥꯏꯔꯒ ꯀꯤꯁꯃꯤꯁ ꯂꯩꯔꯤ꯫ ꯁꯤꯒꯤ ꯀꯤꯁꯃꯤꯁꯁꯤ ꯈ꯭ꯋꯥꯏꯗꯒꯤ ꯋꯥꯡꯕ, ꯄꯩꯁꯥ ꯅꯨꯡꯁꯥ ꯄꯥꯏꯕ, ꯌꯥꯝꯅ ꯄꯤꯖꯕ ꯄꯤꯊꯛꯏꯕ ꯃꯤꯁꯤꯡꯗꯨꯒꯤ ꯀꯤꯁꯃꯤꯁꯀꯤ ꯅꯕꯤꯒꯤ ꯇꯔꯤꯀꯥꯗ ꯁꯨꯟꯅꯠꯇ ꯂꯣꯏꯅꯃꯛ ꯅꯕꯤꯒꯤꯅꯤ꯫ ꯑꯗꯨ ꯑꯣꯏꯔꯒꯁꯨ ꯅꯕꯤꯅ ꯄꯥꯝꯕꯁꯤ ꯀꯔꯤꯅꯣ ꯍꯥꯏ ꯀꯥꯟꯗ ꯀꯤꯁꯃꯤꯁꯀꯤ ꯑꯩꯈꯣꯏꯒꯤ ꯀꯔꯤꯁꯤ, ꯀꯤꯃꯠꯁꯤ ꯂꯧꯔꯦꯗꯅ, ꯀꯤꯁꯃꯤꯁꯀꯤ ꯃꯥꯒꯤ ꯃꯃꯜꯁꯤ ꯍꯪꯉꯦꯗꯅ, ꯑꯗꯨꯒꯤ ꯃꯃꯜꯗꯨꯒꯤ ꯃꯇꯨꯡ ꯏꯟꯅ ꯄꯤꯕꯤꯕ꯫ ꯑꯗꯨ ꯑꯣꯏ ꯇꯥꯔꯒꯗꯤ ꯂꯥꯏꯔꯕ ꯑꯣꯏꯒꯦꯔꯥ, ꯃꯤꯁꯀꯤꯟ ꯑꯣꯏꯒꯦꯔꯥ, ꯌꯇꯤꯝ ꯑꯣꯏꯒꯦꯔꯥ, ꯖꯣ ꯃꯗꯔꯁꯥꯒꯤ ꯑꯣꯏꯒꯦꯔꯥ, ꯑꯗꯨ ꯃꯈꯣꯏꯗ ꯍꯦꯟꯅ ꯀꯥꯟꯅꯕ ꯐꯪꯒꯅꯤ ꯍꯥꯏꯕꯗꯨꯅꯦꯕ꯫ ꯃꯗꯔꯁꯥꯒꯤꯁꯨ ꯍꯧꯖꯤꯛꯇꯤ ꯃꯄꯥꯟ ꯂꯝꯗ ꯆꯠꯄꯒꯤ ꯑꯃ ꯐꯥꯎꯕ ꯂꯝꯕꯤ ꯂꯩꯈꯤꯗ꯭ꯔꯦ꯫ ꯑꯗꯨꯅ ꯃꯈꯣꯏꯗꯁꯨ ꯀꯟꯁꯣꯂꯦꯠ ꯇꯧꯐꯝ ꯊꯣꯛꯄꯁꯦ ꯑꯩꯈꯣꯏꯒꯤ ꯖꯨꯝꯃꯦꯗꯥꯔꯤꯅꯦꯕ꯫ ꯑꯗꯨꯅ ꯑꯩꯈꯣꯏ ꯁꯤꯒꯤ ꯊꯥꯁꯤꯗ ꯌꯥꯔꯤꯃꯇꯤꯛ ꯑꯩꯈꯣꯏ ꯑꯜꯂꯥꯍꯒꯤ ꯂꯝꯕꯤꯗ ꯈꯔꯆ ꯇꯧꯁꯦꯕ꯫ ꯂꯩꯔꯤꯕ ꯑꯩꯈꯣꯏꯒꯤ ꯑꯍꯥꯟꯕ ꯍꯛꯁꯤ ꯀꯔꯤꯅꯣ ꯍꯥꯏ ꯀꯥꯟꯗ, ꯑꯩꯒꯤ ꯊꯪꯅꯔꯤꯕ ꯌꯨꯝꯗꯨ ꯑꯗꯨ ꯆꯔꯥ ꯍꯦꯜꯍꯟꯗꯕ꯫ ꯏꯗ ꯑꯃ ꯂꯥꯛꯏꯕꯅꯤ, ꯑꯗꯨꯅ ꯃꯈꯣꯏꯒꯤꯗꯃꯛꯇꯁꯨ ꯏꯗ ꯑꯣꯏꯍꯟꯕ, ꯑꯩꯈꯣꯏꯒꯤꯁꯨ ꯏꯗ ꯑꯣꯏꯕ꯫ ꯑꯗꯨꯒ ꯔꯝꯖꯥꯟꯒꯤ ꯃꯇꯨꯡ ꯔꯣꯖꯥꯗꯥꯔꯒꯤ ꯃꯈꯣꯏꯗꯗꯤ ꯀꯔꯤꯅꯣ ꯍꯥꯏ ꯀꯥꯟꯗ, ꯃꯈꯣꯏꯒꯤꯁꯨ ꯏꯗꯅꯦꯕ ꯑꯣꯏꯔꯤꯕꯁꯤ꯫ ꯃꯤꯑꯣꯏ ꯑꯅꯤ, ꯑꯃꯅ ꯏꯗ ꯑꯣꯏꯒꯅꯤ, ꯑꯃꯅ ꯋꯥꯏꯗꯅꯦꯕ ꯑꯣꯏꯒꯗꯧꯔꯤꯁꯤ꯫ ꯋꯥꯏꯗꯇꯨꯗꯤ ꯉꯁꯥꯏꯒꯤ ꯍꯥꯏꯈ꯭ꯔꯦ, ꯉꯁꯥꯏꯒꯤ ꯕꯗꯋꯥ ꯇꯧꯔꯤꯕ ꯃꯤꯁꯤꯡꯗꯣ ꯑꯗꯨ ꯋꯥꯏꯗꯅꯤ꯫ ꯏꯗ ꯑꯣꯏꯒꯗꯧꯔꯤꯁꯤꯅ ꯀꯔꯝꯕ ꯏꯟꯁꯥꯟ? ꯔꯣꯖꯥꯗꯥꯔ ꯏꯟꯁꯥꯟꯁꯤꯡꯗꯣ, ꯑꯜꯂꯥꯍꯒꯤ ꯑꯃꯜ ꯏꯕꯥꯗꯠ ꯇꯧꯔꯤꯕ ꯃꯈꯣꯏꯁꯤꯡꯗꯣ꯫ ꯑꯗꯨꯅ ꯑꯩꯈꯣꯏ ꯂꯣꯏꯅꯃꯛ ꯏꯔꯥꯗ ꯇꯧꯁꯤ, ꯑꯖꯝ ꯇꯧꯁꯤ꯫ ꯅꯨꯃꯤꯠ ꯈꯔ ꯍꯧꯈ꯭ꯔꯤꯕ ꯅꯨꯃꯤꯠ 13, 12ꯅꯤꯁꯦ, ꯁꯤꯒꯤꯁꯤꯗ ꯑꯩꯈꯣꯏꯗ ꯂꯥꯟꯈꯤꯕ, ꯑꯩꯈꯣꯏꯅ ꯐꯠꯇꯕ ꯇꯧꯈꯤꯕ, ꯅꯠꯇ꯭ꯔꯒ ꯑꯩꯈꯣꯏꯅ ꯑꯜꯂꯥꯍꯒꯤ ꯍꯨꯀꯨꯝꯕꯨ ꯊꯨꯒꯥꯏꯈꯤꯕ ꯄꯣꯠꯁꯛꯁꯤꯡꯗꯨ ꯂꯣꯏꯅꯃꯛ ꯑꯜꯂꯥꯍ ꯇꯥꯂꯥꯅ ꯃꯥꯐ ꯇꯧꯕꯤꯕ ꯑꯣꯏꯁꯅꯨꯅ ꯑꯩꯈꯣꯏ ꯗꯨꯋꯥ ꯇꯧꯔꯁꯤ꯫ ꯑꯗꯨꯒ ꯂꯥꯛꯀꯗꯧꯔꯤꯕ ꯄꯨꯟꯁꯤ ꯈꯔꯁꯦ, ꯍꯥꯏꯕꯗꯤ ꯃꯇꯝ ꯈꯔꯁꯦ, ꯅꯨꯃꯤꯠ ꯈꯔꯅꯤꯁꯤ, ꯁꯤꯒꯤꯁꯤꯗ ꯐꯖꯅ ꯗꯤꯜ ꯖꯣꯏꯒꯤ ꯁꯥꯠꯇ ꯑꯜꯂꯥꯍ ꯑꯃꯁꯨꯡ ꯔꯁꯨꯜꯕꯨ ꯅꯨꯡꯁꯤꯕꯤꯔꯒ ꯑꯩꯈꯣꯏꯅ ꯄꯥꯝꯖꯅ, ꯌꯥꯝꯅ ꯊꯃꯣꯏ ꯁꯦꯡꯅ ꯑꯃꯜ ꯏꯕꯥꯗꯠ ꯇꯧꯕꯒꯤ ꯇꯧꯐꯤꯛ ꯄꯤꯅꯕꯤꯕ ꯑꯣꯏꯁꯅꯨ꯫ ꯑꯗꯨꯒ ꯑꯩꯈꯣꯏ ꯑꯜꯂꯥꯍꯒꯤ ꯂꯝꯕꯤꯗꯁꯨ ꯖ꯭ꯌꯥꯗꯥ ꯁꯦ ꯖ꯭ꯌꯥꯗꯥ ꯈꯔꯆ ꯇꯧꯕꯒꯤ ꯇꯧꯐꯤꯛ ꯄꯤꯅꯕꯤꯕ ꯑꯣꯏꯁꯅꯨ꯫ ꯋꯥ ꯑꯈꯤꯔꯨ ꯗꯥꯋꯥꯅꯥ ꯑꯜꯍꯝꯗꯨꯂꯤꯜꯂꯥꯍ꯫ ꯌꯥꯝ ꯄꯤꯒꯗꯕꯅꯤ ꯍꯥꯏꯕꯗꯣ ꯑꯗꯨ ꯁꯤ ꯈꯤꯇꯪ ꯑꯩꯗꯤ ꯆꯤꯡꯉꯒꯦ, ꯑꯩ ꯇꯧꯔꯒꯦ꯫